ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯨꯞꯅꯅ ꯈꯣꯏꯔꯝꯖꯔꯤ꯫ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯅꯤꯄꯨꯔꯗ ꯊꯣꯛꯈꯤꯕ ꯑꯁꯦꯡꯕ ꯍꯣꯔꯔ ꯁ꯭ꯇꯣꯔꯤ ꯈꯔ ꯄꯨꯗꯨꯅ ꯂꯥꯛꯆꯔꯤ꯫ ꯑꯍꯥꯟꯕꯒꯤ ꯍꯣꯔꯔ ꯁ꯭ꯇꯣꯔꯤꯁꯤꯡ ꯑꯁꯤꯕꯨ ꯊꯥꯕꯤꯔꯛꯄ, ꯃꯃꯥꯡꯗ ꯋꯥꯔꯤ ꯀꯌꯥ ꯊꯥꯕꯤꯔꯛꯈ꯭ꯔꯕ ꯃꯔꯨꯞ ꯖꯦꯂꯦꯛꯁꯅ ꯊꯥꯕꯤꯔꯛꯄꯅꯤ꯫ ꯋꯥꯔꯤꯁꯤꯡ ꯑꯁꯤ ꯀꯔꯤ ꯀꯝꯗꯧꯕꯅꯣ ꯍꯥꯏꯕꯗꯨ ꯃꯌꯥꯝ ꯄꯨꯟꯅ ꯇꯥꯃꯤꯟꯅꯔꯁꯤ꯫ ꯃꯔꯨꯞꯁꯤꯡ, ꯉꯁꯤꯁꯨ ꯃꯌꯥꯝꯒꯤꯗꯃꯛꯇ ꯑꯁꯦꯡꯕ ꯊꯣꯛꯈꯤꯕ ꯑꯇꯦꯟꯕ ꯋꯥꯔꯤ ꯈꯔ ꯄꯨꯗꯨꯅ ꯂꯥꯛꯆꯔꯤ꯫ ꯑꯍꯥꯟꯕꯒꯤ ꯋꯥꯔꯤ ꯑꯁꯤ ꯑꯩꯒꯤ ꯑꯕꯣꯛꯅ ꯑꯩꯉꯣꯟꯗ ꯂꯤꯕꯤꯔꯛꯄꯅꯤ꯫ ꯑꯩꯒꯤ ꯑꯕꯣꯛꯀꯤꯅ ꯃꯀꯨꯕꯣꯛ, ꯑꯩꯒꯤꯅ ꯏꯙꯧ ꯑꯁꯤ ꯍꯥꯟꯅ ꯚꯨꯠ ꯁꯥꯟꯅꯔꯝꯃꯤ ꯍꯥꯏ꯫ ꯏꯙꯧꯅ ꯚꯨꯠ ꯀꯌꯥ ꯑꯩꯈꯣꯏꯒꯤ ꯍꯤꯡꯈꯣꯜꯗ ꯊꯥꯗꯣꯛꯇꯨꯅ ꯍꯤꯡꯈꯣꯜ ꯑꯗꯣ ꯁꯪꯍꯜꯂꯤ꯫ ꯑꯗꯨꯅ ꯍꯨꯔꯥꯟꯕ ꯑꯃꯠꯇꯅ ꯑꯩꯈꯣꯏꯒꯤ ꯍꯤꯡꯒꯣꯜ ꯑꯗꯨꯗ ꯆꯪꯕ ꯉꯝꯂꯝꯗꯦ꯫ ꯃꯇꯝ ꯑꯗꯨꯗ ꯑꯩꯈꯣꯏꯒꯤ ꯂꯩꯀꯥꯏꯗꯁꯨ ꯚꯨꯠ ꯁꯥꯟꯅꯕ, ꯍꯦꯂꯣꯏ ꯁꯥꯟꯅꯕ ꯑꯃꯗꯤ ꯂꯥꯏ ꯁꯥꯟꯅꯕ ꯀꯌꯥ ꯀꯌꯥ ꯂꯩꯔꯝꯃꯤ꯫ ꯑꯩꯈꯣꯏ ꯏꯙꯧꯁꯨ ꯃꯌꯥꯝꯗꯨꯒꯤ ꯃꯔꯛꯇ ꯑꯃꯅꯤ꯫ ꯑꯩꯒꯤ ꯏꯕꯣꯛꯅ ꯂꯨꯍꯣꯡꯂꯛꯄ ꯀꯨꯏꯗ꯭ꯔꯤꯉꯩꯗ ꯅꯣꯡꯃ ꯅꯨꯃꯤꯗꯥꯡꯒꯤ ꯆꯥꯛ ꯇꯣꯛꯂꯕ ꯃꯇꯨꯡꯗ ꯃꯈꯣꯡ ꯍꯥꯝꯅꯤꯡꯏ ꯍꯥꯏꯗꯨꯅ ꯇꯣꯏꯂꯦꯠ ꯇꯥꯟꯅ ꯆꯠꯂꯝꯃꯤ꯫ ꯃꯗꯨꯗ ꯇꯣꯏꯂꯦꯠ ꯑꯗꯨꯒꯤ ꯃꯅꯥꯛꯇ ꯍꯩꯅꯧ ꯄꯥꯝꯕꯤ ꯑꯆꯧꯕ ꯑꯃ ꯍꯧꯔꯝꯃꯤ꯫ ꯍꯩꯅꯧ ꯄꯥꯝꯕꯤ ꯑꯗꯣ ꯍꯧꯖꯤꯛꯇꯤ ꯂꯩꯇ꯭ꯔꯦ꯫ ꯑꯩꯅ ꯄꯣꯛꯂꯛꯄ ꯃꯤꯔꯣꯟ ꯇꯥꯔꯛꯄ ꯃꯇꯝꯗꯗꯤ ꯂꯩꯔꯝꯗ꯭ꯔꯦ꯫ ꯍꯩꯅꯧ ꯑꯗꯣ ꯌꯥꯟꯊꯠꯈ꯭ꯔꯦ ꯍꯥꯏꯅ ꯑꯩꯒꯤ ꯑꯕꯣꯛꯅ ꯑꯩꯉꯣꯟꯗ ꯍꯥꯏꯔꯝꯃꯤ꯫ ꯑꯕꯣꯛ ꯑꯗꯨ ꯇꯣꯏꯂꯦꯠ ꯑꯗꯨꯗ ꯃꯈꯣꯡ ꯍꯥꯝꯕ ꯆꯪꯒꯦ ꯍꯥꯏꯅ ꯇꯧꯔꯛꯄꯗ, ꯃꯤꯀꯨꯞ ꯑꯗꯨꯗ ꯇꯣꯏꯂꯦꯠꯀꯤ ꯃꯅꯥꯛꯇ ꯍꯧꯔꯤꯕ ꯍꯩꯅꯧ ꯄꯥꯝꯕꯤ ꯑꯗꯣ ꯀꯟꯅ ꯅꯣꯡꯈꯠꯂꯛꯈꯤ꯫ ꯃꯗꯨꯗ ꯏꯕꯣꯛꯅ ꯍꯩꯅꯧ ꯄꯥꯝꯕꯤ ꯃꯊꯛꯇ ꯌꯦꯡꯈꯠꯂꯨꯕ ꯃꯇꯝꯗ, ꯃꯨꯁꯨꯛ ꯃꯨꯕ ꯃꯤꯑꯣꯏꯕꯒꯤ ꯁꯕꯥꯟꯗꯧꯅ ꯇꯧꯕ, ꯃꯃꯤꯠ ꯂꯥꯎꯊ꯭ꯔꯣꯛ ꯂꯥꯎꯕ ꯀꯌꯥ ꯍꯩꯅꯧ ꯄꯥꯝꯕꯤ ꯃꯊꯛꯇ ꯇꯣꯡꯗꯨꯅ ꯃꯁꯥ ꯅꯤꯛꯇꯨꯅ ꯂꯩꯔꯝꯕꯗꯨꯗ, ꯏꯕꯣꯛ ꯑꯗꯣ ꯀꯤꯕꯅ ꯃꯁꯥ ꯑꯗꯣ ꯊꯛ ꯊꯛ ꯅꯤꯛꯂꯝꯃꯤ꯫ ꯃꯁꯤꯗꯒꯤ ꯏꯕꯣꯛ ꯑꯗꯣ ꯍꯥꯊꯨ ꯍꯥꯊꯨ ꯀꯟꯅ ꯃꯅꯤꯡꯊꯣꯡ ꯇꯝꯅ ꯆꯦꯜꯂꯛꯈꯤ꯫ ꯏꯕꯣꯛꯅ ꯃꯅꯤꯡꯊꯣꯡ ꯑꯗꯣ ꯒꯝ ꯂꯥꯎꯅ ꯀꯟꯅ ꯊꯤꯡꯖꯤꯜꯂꯝꯃꯤ꯫ ꯃꯅꯤꯡꯊꯣꯡ ꯑꯗꯣ ꯍꯧꯅ ꯊꯤꯡꯖꯤꯟꯕꯗꯨꯗ ꯏꯙꯧꯅ ꯊꯣꯛꯂꯛꯇꯨꯅ "ꯀꯩꯗꯧꯔꯦ?" ꯍꯥꯏꯅ ꯏꯕꯣꯛꯇ ꯍꯪꯂꯝꯃꯤ꯫ ꯃꯗꯨꯗ ꯏꯕꯣꯛꯅ ꯊꯣꯛꯈꯤꯕ ꯊꯧꯗꯣꯛ ꯄꯨꯝꯕ ꯏꯙꯧꯗ ꯇꯝꯂꯝꯃꯤ꯫ ꯃꯗꯨꯗ ꯏꯙꯧꯅ, "ꯅꯪ ꯉꯥꯏꯍꯥꯛ ꯆꯥꯛꯈꯨꯝ ꯀꯥꯁꯤꯗ ꯂꯩꯔꯝꯃꯣ" ꯍꯥꯏꯔꯝꯂꯒ ꯃꯅꯤꯡꯊꯣꯡ ꯍꯥꯡꯗꯣꯛꯇꯨꯅ ꯃꯄꯥꯟꯗ ꯊꯣꯛꯈ꯭ꯔꯦ꯫ ꯏꯙꯧ ꯑꯗꯣ ꯃꯅꯤꯡꯊꯣꯡꯗꯒꯤ ꯊꯣꯛꯂꯛꯇꯨꯅ ꯃꯐꯝ ꯑꯃꯗ ꯂꯦꯞꯂꯒ ꯃꯄꯥꯟ ꯊꯣꯛꯆꯤꯜꯂꯤ꯫ ꯑꯗꯨꯒ ꯃꯆꯤꯟꯗꯁꯨ ꯀꯔꯤ ꯀꯔꯤꯅꯣ ꯈꯔ ꯁꯣꯜꯂꯤ꯫ ꯁꯣꯟꯕ ꯍꯦꯛ ꯂꯣꯏꯕꯒ "ꯑꯍꯝ" ꯍꯥꯏꯅ ꯈꯧꯗꯦꯝꯂꯒ ꯏꯙꯧ ꯑꯗꯣ ꯃꯅꯤꯡ ꯊꯣꯡ ꯑꯗꯨꯗꯒꯤ ꯆꯥꯛꯈꯨꯝꯂꯣꯝꯗ ꯆꯪꯉꯛꯇꯨꯅ ꯑꯕꯣꯛꯇ "ꯀꯩꯁꯨ ꯇꯧꯔꯔꯣꯏ, ꯀꯤꯔꯨꯔꯅꯨ, ꯅꯪꯒꯤ ꯀꯥꯗ ꯆꯪꯖꯈ꯭ꯔꯣ" ꯍꯥꯏꯅ ꯍꯥꯏꯔꯝꯂꯒ ꯏꯙꯧ ꯑꯗꯣ ꯃꯥꯒꯤ ꯀꯥꯗ ꯆꯪꯈ꯭ꯔꯦ꯫ ꯃꯗꯨꯗꯒꯤ ꯑꯕꯣꯛꯅ ꯃꯅꯤꯡ ꯊꯣꯡ ꯑꯗꯨ ꯂꯣꯟꯁꯤꯜꯂꯒ ꯃꯥꯒꯤ ꯀꯥꯗ ꯆꯪꯂꯛꯏ꯫ ꯃꯗꯨꯗ ꯏꯄꯨꯅ ꯏꯕꯣꯛꯇ, "ꯀꯩꯗꯧꯔꯦ? ꯅꯪꯅ ꯑꯗꯨꯛ ꯀꯤꯊꯤ ꯀꯤꯔꯨꯝ ꯇꯧꯔꯤꯗꯨꯅ?" ꯃꯗꯨꯗ ꯏꯕꯣꯛꯅ ꯊꯣꯛꯈꯤꯕ ꯊꯧꯗꯣꯛ ꯄꯨꯝꯅꯃꯛ ꯇꯝꯂꯝꯃꯤ꯫ ꯃꯗꯨꯗ ꯏꯄꯨꯅ, "ꯅꯪꯒꯤ ꯋꯥꯈꯜꯅ ꯑꯣꯏꯔꯝꯒꯅꯤ" ꯍꯥꯏꯔꯝꯃꯤ꯫ ꯑꯩꯈꯣꯏ ꯏꯄꯨꯗꯣ ꯂꯥꯏꯗ ꯀꯌꯥ ꯊꯥꯖꯗꯦ꯫ ꯑꯩꯈꯣꯏ ꯏꯕꯣꯛꯇꯤ ꯂꯥꯏ ꯇꯤꯟ ꯌꯥꯝꯅ ꯅꯤꯡꯖꯩ꯫ ꯑꯩꯈꯣꯏ ꯏꯙꯧꯗꯣ ꯑꯍꯩꯕ ꯑꯃꯥꯏꯕ ꯑꯃꯁꯨ ꯑꯣꯏꯔꯝꯃꯤ꯫ ꯃꯥꯏꯕ ꯀꯌꯥ ꯀꯌꯥꯅ ꯌꯦꯡꯕ ꯉꯝꯗꯕꯗꯣ ꯃꯥꯅ ꯌꯦꯡꯕꯗ ꯐꯔꯤꯕꯅꯤ꯫ ꯑꯩꯈꯣꯏꯒꯤ ꯏꯙꯧꯗꯣ ꯚꯨꯠ ꯁꯥꯟꯅꯕꯗ ꯀꯔꯤ ꯁꯣꯏꯈꯤꯕ ꯌꯥꯎꯕꯅꯣ ꯈꯪꯗꯦ, ꯃꯁꯥ ꯑꯗꯨ ꯄꯦꯔꯥꯂꯥꯏꯁ ꯇꯧꯔꯛꯈꯤ꯫ ꯄꯦꯔꯥꯂꯥꯏꯁ ꯇꯧꯕꯗꯒꯤ ꯏꯙꯧꯒꯤ ꯃꯁꯥ ꯑꯗꯣ ꯅꯣꯡꯃ ꯅꯣꯡꯃꯒꯤ ꯑꯁꯨꯝ ꯁꯣꯟꯁꯤꯜꯂꯛꯈꯤ꯫ ꯃꯗꯨꯗꯒꯤ ꯏꯙꯧ ꯑꯗꯣ ꯃꯇꯝ ꯈꯔ ꯂꯩꯔꯝꯂꯒ ꯑꯗꯨꯃꯛ ꯂꯩꯈꯤꯗ꯭ꯔꯦ꯫ ꯃꯁꯤꯗꯒꯤ ꯏꯕꯦꯟꯁꯨ ꯏꯙꯧ ꯂꯩꯈꯤꯗꯕ ꯃꯇꯨꯡ ꯃꯇꯝ ꯈꯔ ꯂꯩꯔꯝꯂꯒ ꯑꯗꯨꯃꯛ ꯂꯩꯈꯤꯗ꯭ꯔꯦ꯫ ꯏꯙꯧꯅ ꯁꯥꯟꯅꯔꯝꯕ ꯚꯨꯠꯁꯤꯡ ꯑꯗꯣ ꯃꯍꯥꯛꯅ ꯁꯤꯗ꯭ꯔꯤꯉꯩꯒꯤ ꯃꯃꯥꯡꯗ ꯂꯣꯏꯁꯤꯟꯕꯤꯔꯝꯕꯅ ꯇꯝꯅꯕ ꯍꯥꯏꯕꯗꯨꯗꯤ ꯇꯧꯔꯛꯇ꯭ꯔꯦ꯫ ꯚꯨꯠ ꯁꯥꯟꯅꯕꯒꯤ ꯂꯥꯏꯔꯤꯛ ꯑꯗꯣ ꯑꯩꯍꯥꯛꯅ ꯀꯣꯏꯊꯤ ꯊꯤꯕꯅꯤ, ꯐꯪꯗꯦ꯫ ꯑꯩꯅ ꯏꯕꯣꯛꯇ ꯂꯥꯏꯔꯤꯛ ꯑꯗꯨ ꯀꯗꯥꯏꯗ ꯊꯝꯈ꯭ꯔꯕꯒꯦ ꯍꯪꯕꯗ, ꯏꯕꯣꯛꯅ, "ꯂꯥꯏꯔꯤꯛꯇꯣ ꯅꯪꯅ ꯀꯩꯗꯧꯅꯒꯦ ꯍꯥꯏꯕꯅꯣ, ꯍꯥ? ꯚꯨꯠ ꯁꯥꯟꯅꯕꯒ ꯌꯥꯕ ꯅꯠꯇꯦꯀꯣ꯫ ꯚꯨꯠ ꯁꯥꯟꯅꯕ ꯍꯥꯏꯕꯁꯦ ꯂꯨꯈ꯭ꯔꯕ ꯖꯥꯠꯅꯤ꯫ ꯈꯤꯇꯪ ꯍꯦꯛ ꯁꯣꯏꯕꯗ ꯊꯋꯥꯏ ꯃꯥꯡꯕ ꯐꯥꯎꯕ ꯌꯥꯔꯤꯕꯅꯤꯅꯦ꯫ ꯑꯗꯨꯅ ꯁꯥꯟꯅꯕ ꯌꯥꯗꯦꯀꯣ꯫ ꯑꯗꯨꯒꯤꯁꯨ ꯃꯊꯛꯇ ꯂꯥꯏꯔꯤꯛ ꯑꯗꯨꯗꯤ ꯅꯣꯏ ꯅꯙꯧꯒꯤ ꯃꯃꯥꯟꯅꯕ ꯑꯃꯗ ꯅꯙꯧꯅ ꯄꯤꯊꯣꯛꯈ꯭ꯔꯕꯅꯤ꯫" ꯋꯥ ꯑꯗꯨ ꯇꯥꯕꯗꯒꯤ ꯑꯩꯁꯨ ꯃꯈꯥ ꯇꯥꯅ ꯍꯪꯗ꯭ꯔꯦ꯫ ꯏꯕꯣꯛꯇꯣ ꯉꯁꯤꯁꯨ ꯃꯥꯅ ꯊꯦꯡꯅꯈꯤꯕ ꯑꯀꯤꯕ ꯊꯧꯗꯣꯛꯁꯤꯡ ꯑꯗꯣ ꯃꯃꯤꯠꯇ ꯁꯪ ꯁꯪ ꯎꯔꯤ ꯍꯥꯏꯅ ꯑꯩꯉꯣꯟꯗ ꯍꯥꯏꯕꯤꯔꯝꯃꯤ꯫ ꯑꯍꯥꯟꯕꯒꯤ ꯋꯥꯔꯤ ꯑꯁꯤ ꯇꯦꯟꯇꯛꯅ ꯃꯇꯥꯡ ꯑꯁꯤꯗ ꯂꯣꯏꯖꯔꯦ꯫ ꯑꯅꯤꯁꯨꯕ ꯋꯥꯔꯤ ꯑꯁꯤ ꯑꯩꯈꯣꯏꯒꯤ ꯕꯕꯥꯗ ꯊꯣꯛꯈꯤꯕ ꯊꯧꯗꯣꯛꯅꯤ꯫ ꯑꯩꯈꯣꯏꯒꯤ ꯕꯕꯥꯒꯤ ꯃꯆꯤꯟ ꯃꯅꯥꯎꯁꯦ ꯄꯨꯟꯅ ꯇꯔꯨꯛꯅꯤ, ꯅꯨꯄꯥ ꯑꯍꯨꯝ, ꯅꯨꯄꯤ ꯑꯍꯨꯝ꯫ ꯑꯩꯈꯣꯏ ꯕꯕꯥꯅ ꯑꯍꯨꯝꯁꯨꯕꯅꯤ꯫ ꯑꯩꯈꯣꯏ ꯕꯕꯥꯒꯤ ꯃꯊꯛꯇ ꯃꯌꯥꯝꯕ ꯑꯃ, ꯃꯆꯦ ꯑꯃ, ꯃꯈꯥꯗ ꯃꯅꯥꯎ ꯅꯨꯄꯥ ꯑꯃ, ꯃꯆꯟꯅꯨꯄꯤ ꯑꯅꯤ ꯂꯩꯔꯝꯃꯤ꯫ ꯍꯧꯖꯤꯛꯄꯨꯗꯤ ꯂꯣꯏꯅ ꯃꯌꯨꯝ ꯃꯀꯩ ꯄꯥꯟꯅꯔꯦ, ꯃꯆꯥ ꯐꯥꯎꯕ ꯂꯣꯏꯅ ꯆꯥꯎꯅꯔꯦ꯫ ꯑꯩꯈꯣꯏ ꯕꯥꯆꯧꯒꯤ ꯃꯆꯥꯅꯨꯄꯥ ꯑꯍꯟ, ꯑꯩꯒꯤꯅ ꯏꯌꯥꯝꯕ ꯑꯗꯨꯗꯤ ꯅꯨꯄꯤ ꯊꯤꯔꯦ, ꯃꯆꯥꯅꯨꯄꯥ ꯑꯃ ꯌꯥꯎꯈ꯭ꯔꯦ꯫ ꯑꯗꯨꯗꯤ ꯋꯥꯔꯤ ꯍꯧꯖꯔꯛꯂꯒꯦ꯫ ꯑꯩꯈꯣꯏ ꯕꯕꯥꯅ ꯀ꯭ꯂꯥꯁ 6 ꯀꯥꯔꯛꯄ ꯑꯗꯨꯋꯥꯏꯗ ꯑꯩꯈꯣꯏꯒꯤ ꯍꯤꯡꯈꯣꯜꯗ ꯍꯧꯕ ꯁꯅꯔꯤꯛ ꯄꯥꯝꯕꯤꯗ ꯄꯥꯟꯕ ꯃꯔꯨ ꯃꯔꯨꯁꯤꯡ ꯑꯗꯣ ꯍꯦꯛꯇꯨꯅ ꯐꯨꯔꯤꯠꯀꯤ ꯐꯨꯔꯤꯠꯈꯥꯎꯗ ꯍꯥꯞꯆꯤꯜꯂꯝꯃꯤ꯫ ꯃꯗꯨꯗ ꯕꯕꯥꯒꯤꯅ ꯃꯃꯥ, ꯑꯩꯒꯤꯅ ꯑꯕꯣꯛꯅ ꯁꯅꯔꯤꯛ ꯃꯔꯨꯁꯤꯡ ꯑꯗꯨ ꯍꯦꯛꯀꯅꯨ, ꯂꯥꯏ ꯏꯟꯕꯅꯤ, ꯇꯧꯍꯩꯗꯦ ꯍꯥꯏꯅ ꯍꯥꯏꯔꯝꯃꯤ꯫ ꯃꯗꯨꯗ ꯕꯕꯥꯅ ꯑꯕꯣꯛꯅ ꯍꯥꯏꯔꯤꯕꯗꯣ ꯃꯅꯥꯗ ꯍꯥꯞꯇꯅ ꯁꯅꯔꯤꯛ ꯃꯔꯨꯁꯤꯡ ꯑꯗꯣ ꯍꯦꯛꯂꯒ ꯃꯥꯒꯤ ꯃꯣꯝꯄꯥꯛ ꯃꯈꯥꯗ ꯊꯝꯂꯝꯃꯤ꯫ ꯃꯗꯨꯗꯒꯤ ꯅꯨꯃꯤꯗꯥꯡꯒꯤ ꯆꯥꯛ ꯇꯣꯛꯂꯕ ꯃꯇꯨꯡ ꯅꯨꯃꯤꯗꯥꯡꯒꯤ ꯃꯈꯣꯏ ꯄꯨꯝꯕ ꯇꯨꯝꯅꯔꯝꯃꯤ꯫ ꯕꯥꯆꯧꯒ ꯅꯦꯅꯦ ꯑꯍꯟꯒꯗꯤ ꯃꯥꯒꯤ ꯃꯥꯒꯤ ꯀꯥꯗ ꯇꯨꯝꯃꯤ꯫ ꯑꯩꯈꯣꯏ ꯕꯕꯥꯅ ꯍꯥꯟꯅ ꯂꯩꯔꯝꯕ ꯌꯨꯝ ꯑꯗꯣ ꯌꯥꯝꯅ ꯆꯥꯎꯏ꯫ ꯁꯝꯅ ꯍꯥꯏꯔꯕꯗ ꯌꯨꯝꯖꯥꯎꯅꯤ꯫ ꯉꯍꯥꯟꯈꯩꯗꯤ ꯕꯕꯥꯗꯣ ꯕꯥꯆꯧ ꯍꯣꯏꯒ ꯇꯨꯝꯃꯤꯟꯅꯕꯅꯤ꯫ ꯑꯗꯨꯕꯨ ꯅꯨꯃꯤꯠ ꯑꯗꯨꯗꯤ ꯕꯕꯥ ꯑꯗꯨ ꯏꯄꯨ ꯏꯕꯣꯛꯀ ꯇꯨꯝꯃꯤꯟꯅꯔꯝꯃꯤ꯫ ꯃꯈꯥꯗ ꯃꯅꯥꯎꯅꯨꯄꯥ ꯑꯩꯒꯤꯅ ꯀꯀꯥ ꯑꯗꯨ ꯃꯇꯝ ꯑꯗꯨꯗ ꯀ꯭ꯂꯥꯁ 4 ꯀꯥꯔꯤ꯫ ꯂꯦꯝꯍꯧꯔꯤꯕ ꯅꯦꯅꯦ ꯑꯅꯤꯗꯤ ꯃꯇꯝꯗꯨꯗ ꯄꯣꯛꯇ꯭ꯔꯤ꯫ ꯏꯄꯨꯗꯤ ꯃꯇꯝꯗꯨꯗ ꯊꯅꯥ ꯃꯆꯥ ꯑꯃ ꯑꯣꯏꯔꯝꯃꯤ꯫ ꯃꯔꯝ ꯑꯗꯨꯅ ꯌꯨꯝꯗ ꯀꯌꯥ ꯂꯩꯇꯦ꯫ ꯅꯨꯃꯤꯠꯇꯨꯃꯁꯨ ꯏꯄꯨꯗꯣ ꯌꯨꯝꯗ ꯂꯩꯇꯦ꯫ ꯏꯕꯣꯛ, ꯕꯕꯥ, ꯀꯀꯥ ꯄꯨꯟꯅ ꯐꯃꯨꯡ ꯑꯃꯠꯇꯗ ꯇꯨꯝꯃꯤꯟꯅꯔꯝꯃꯤ꯫ ꯃꯗꯨꯗ ꯑꯍꯤꯡꯒꯤ ꯄꯨꯡ 12 ꯇꯥꯔꯛꯄ ꯑꯗꯨꯋꯥꯏꯗ ꯑꯩꯈꯣꯏ ꯕꯕꯥ ꯑꯗꯨ ꯃꯃꯤꯠ ꯎꯏꯁꯤꯟ ꯎꯏꯁꯤꯟꯅ ꯄꯥꯡꯊꯣꯛꯇꯕꯤꯗ ꯐꯨꯛ ꯍꯧꯒꯠꯇꯨꯅ ꯐꯃꯨꯡꯗꯒꯤ ꯀꯨꯝꯊꯔꯛꯏ꯫ ꯑꯩꯈꯣꯏ ꯕꯕꯥꯅ ꯐꯃꯨꯡꯗꯒꯤ ꯀꯨꯝꯊꯔꯛꯄ ꯑꯗꯨꯗ ꯏꯕꯣꯛꯅ ꯃꯤꯀꯞ ꯈꯪꯊꯣꯛ ꯊꯣꯛꯂꯛꯏ꯫ ꯃꯗꯨꯗ ꯏꯕꯣꯛꯅ ꯕꯕꯥꯗ "ꯑꯍꯤꯡ ꯑꯁꯤꯗ ꯀꯗꯥꯏꯗ ꯆꯠꯂꯤꯅꯣ?" ꯍꯥꯏꯅ ꯍꯪꯂꯝꯃꯤ꯫ ꯃꯗꯨꯗ ꯕꯕꯥꯅ ꯃꯃꯤꯠ ꯑꯗꯣ ꯎꯏꯁꯤꯟ ꯎꯏꯁꯤꯟꯅ, "ꯏꯃꯥꯟꯅꯕꯅ ꯇꯨꯔꯦꯜꯗ ꯏꯔꯨꯖꯔꯨꯁꯦ ꯍꯥꯏꯌꯦ, ꯑꯗꯨꯅ ꯏꯔꯨꯖꯕ ꯆꯠꯀꯦ ꯇꯧꯕꯅꯦ꯫" ꯃꯗꯨꯗ ꯏꯕꯣꯛ ꯑꯗꯨ ꯃꯁꯥ ꯑꯗꯨ ꯏꯊꯛ ꯊꯛꯀꯠꯂꯤ꯫ ꯑꯁꯨꯝꯅ ꯕꯕꯥꯗ ꯍꯥꯏꯔꯛꯏ, "ꯍꯥꯏ, ꯍꯧꯖꯤꯛ ꯅꯨꯃꯤꯗꯥꯡꯒꯤ ꯄꯨꯡ 12ꯁꯤꯗ ꯀꯗꯥꯏꯗꯒꯤ ꯇꯨꯔꯦꯜꯗꯅꯣ ꯏꯔꯨꯖꯗꯣꯏꯅꯣ?" ꯑꯁꯤ ꯍꯥꯏꯗꯨꯅ ꯕꯕꯥꯕꯨ ꯏꯕꯣꯛꯅ ꯐꯥꯔꯝꯃꯤ꯫ ꯃꯗꯨꯗ ꯕꯕꯥꯅ ꯏꯕꯣꯛꯇ, "ꯏꯃꯥꯟꯅꯕꯗꯣ ꯇꯨꯔꯦꯜꯗ ꯏꯔꯨꯖꯕ ꯆꯠꯈ꯭ꯔꯕꯅꯦ, ꯑꯩꯁꯨ ꯏꯔꯨꯖꯕ ꯆꯠꯂꯨꯈꯤꯒꯦ," ꯑꯁꯤ ꯍꯥꯏꯅ ꯆꯦꯟꯒꯦ ꯍꯥꯏꯅ ꯇꯧꯏ꯫ ꯃꯗꯨꯗ ꯏꯕꯣꯛꯅ ꯀꯟꯅ ꯕꯕꯥ ꯑꯗꯨꯕꯨ ꯐꯥꯔꯝꯃꯤ꯫ ꯃꯗꯨꯗ ꯕꯕꯥꯅ, "ꯇꯨꯔꯦꯜꯗ ꯏꯔꯨꯖꯕ ꯆꯠꯂꯨꯒꯦ ꯇꯧꯕꯅꯤ, ꯀꯔꯤꯒꯤ ꯐꯥꯔꯤꯕꯅꯣ?" ꯍꯥꯏꯅ ꯂꯥꯎꯕ ꯈꯣꯡꯕ, ꯆꯦꯟꯒꯦ ꯍꯥꯏꯅ ꯃꯨꯛꯄ ꯈꯣꯠꯄ, ꯁꯥꯎꯗꯨꯅ ꯂꯩꯕꯥꯛꯇ ꯇꯨꯝꯗꯨꯅ ꯊꯣꯔꯣ ꯊꯣꯔꯣ ꯑꯣꯟꯕ, ꯃꯅꯥꯛꯇ ꯂꯩꯕ ꯄꯣꯠ-ꯆꯩ ꯂꯪꯈꯥꯏꯕ ꯈꯣꯠꯀꯥꯏꯕ ꯇꯧꯔꯛꯄ ꯑꯗꯨꯗ ꯕꯥꯆꯧꯒ ꯅꯦꯅꯦꯍꯟꯒꯗꯣ ꯇꯨꯝꯕ ꯍꯧꯒꯠꯂꯛꯇꯨꯅ ꯀꯩꯗꯧꯔꯦ ꯍꯥꯏꯅ ꯏꯕꯣꯛꯀꯤ ꯃꯅꯥꯛꯇ ꯆꯦꯟꯁꯤꯜꯂꯛꯏ꯫ ꯃꯗꯨꯗ ꯏꯕꯣꯛꯅ ꯕꯥꯆꯧꯒ ꯅꯦꯅꯦꯍꯟꯒꯗ, "ꯅꯅꯥꯎꯅꯨꯄꯥꯁꯦ ꯂꯥꯏ ꯑꯣꯛꯅꯕꯗꯧꯅ ꯇꯧꯔꯦ꯫ ꯍꯧꯖꯤꯛ ꯄꯨꯡ 12 ꯇꯥꯔꯛꯄ ꯑꯁꯤꯗ ꯃꯃꯥꯟꯅꯕꯅ ꯇꯨꯔꯦꯜꯗ ꯏꯔꯨꯖꯕ ꯆꯠꯁꯦꯅ ꯀꯧꯔꯛꯂꯦ ꯍꯥꯏꯔꯤꯅꯦ꯫ ꯑꯃꯨꯛꯇ ꯐꯥꯁꯤ ꯂꯥꯎ꯫" ꯑꯁꯤ ꯍꯥꯏꯅ ꯏꯕꯣꯛꯅ ꯕꯥꯆꯧ ꯑꯃꯗꯤ ꯅꯦꯅꯦꯗ ꯍꯥꯏꯔꯛꯂꯝꯃꯤ꯫ ꯑꯩꯈꯣꯏꯒꯤ ꯏꯃꯨꯡꯗ ꯂꯥꯡꯕ ꯈꯣꯠꯄ ꯇꯧꯕꯗꯣ ꯇꯥꯗꯨꯅ ꯌꯨꯝꯂꯣꯟꯅꯕꯒꯤ ꯃꯤ ꯈꯔꯁꯨ ꯀꯩꯗꯧꯅꯕ ꯌꯥꯎꯔꯦ ꯍꯥꯏꯗꯨꯅ ꯑꯍꯤꯡ ꯑꯗꯨꯗ ꯂꯥꯛꯂꯝꯃꯤ꯫ ꯌꯨꯝꯂꯣꯟꯅꯕꯒꯤ ꯂꯥꯛꯂꯤꯕ ꯃꯤꯁꯤꯡ ꯑꯗꯣ ꯑꯩꯈꯣꯏ ꯕꯕꯥꯅ ꯇꯧꯔꯤꯕ ꯃꯑꯣꯡ ꯑꯗꯨꯗ ꯃꯁꯥ ꯃꯁꯥꯗ ꯑꯀꯤꯕ ꯐꯥꯎꯅꯔꯝꯃꯤ꯫ ꯅꯨꯃꯤꯠꯇꯨꯗꯤ ꯑꯩꯈꯣꯏ ꯕꯕꯥꯗꯣ ꯂꯥꯏ ꯇꯣꯡꯕꯒꯤ ꯃꯑꯣꯡꯗ ꯃꯄꯥꯡꯒꯜ ꯑꯗꯣ ꯌꯥꯝꯅ ꯀꯜꯂꯝꯃꯤ꯫ ꯑꯩꯈꯣꯏꯒꯤ ꯏꯕꯣꯛ, ꯕꯥꯆꯧ ꯑꯃꯗꯤ ꯅꯦꯅꯦꯍꯟꯅ ꯐꯥꯕꯗꯣ ꯉꯝꯗꯕꯗꯒꯤ ꯌꯨꯝꯂꯣꯟꯅꯕꯒꯤ ꯂꯥꯛꯂꯤꯕ ꯃꯤꯁꯤꯡ ꯑꯗꯨꯅꯁꯨ ꯆꯪꯂꯛꯇꯨꯅ ꯑꯩꯈꯣꯏ ꯕꯕꯥꯗꯣ ꯐꯥꯕ ꯌꯥꯎꯔꯝꯃꯤ꯫ ꯃꯁꯤꯗꯒꯤ ꯂꯩꯀꯥꯏꯒꯤ ꯃꯤ ꯈꯔ ꯑꯃꯁꯨ ꯑꯩꯈꯣꯏꯒꯤ ꯌꯨꯝꯗ ꯂꯥꯡꯅꯕꯗꯨ ꯇꯥꯕꯗꯒꯤ ꯑꯩꯈꯣꯏꯒꯤ ꯌꯨꯝ ꯇꯝꯅ ꯂꯥꯛꯈꯤ꯫ ꯃꯁꯤꯗꯒꯤ ꯂꯩꯀꯥꯏꯒꯤ ꯃꯤꯁꯤꯡ ꯑꯗꯨꯁꯨ ꯑꯩꯈꯣꯏ ꯕꯕꯥꯅ ꯇꯧꯔꯤꯕ ꯃꯑꯣꯡ ꯑꯗꯣ ꯎꯈꯤ꯫ ꯃꯁꯤꯗꯒꯤ ꯂꯩꯀꯥꯏꯒꯤ ꯃꯤꯁꯤꯡꯅ ꯑꯃꯥꯏꯕ ꯀꯧꯗ꯭ꯔꯕꯗꯤ ꯌꯥꯔꯔꯣꯏ ꯍꯥꯏꯗꯨꯅ ꯑꯩꯈꯣꯏꯒꯤ ꯕꯥꯆꯧ ꯑꯃꯗꯤ ꯂꯩꯀꯥꯏꯒꯤ ꯃꯤ ꯈꯔ ꯑꯃꯒ ꯑꯍꯤꯡ ꯑꯗꯨꯗ ꯑꯩꯈꯣꯏꯒꯤ ꯂꯩꯀꯥꯏꯗ ꯂꯩꯕ ꯑꯃꯥꯏꯕ ꯑꯃ ꯀꯧꯕ ꯆꯠꯂꯝꯃꯤ꯫ ꯃꯥꯏꯕ ꯀꯧꯕ ꯆꯠꯈ꯭ꯔꯦ ꯍꯥꯏꯕꯗꯨ ꯇꯥꯕ ꯑꯗꯨꯗ ꯑꯩꯈꯣꯏꯒꯤ ꯕꯕꯥꯗꯣ ꯀꯩꯗꯧꯔꯕꯅꯣ ꯈꯪꯗꯦ, ꯃꯁꯥꯗꯣ ꯆꯦꯟꯒꯦ ꯍꯥꯏꯅ ꯀꯟꯅ ꯃꯨꯛꯄ ꯈꯣꯠꯄ, ꯂꯩꯕꯥꯛꯇ ꯊꯔꯣ ꯊꯔꯣ ꯑꯣꯟꯕ, ꯂꯥꯛꯅ ꯐꯅꯕ ꯑꯗꯨ ꯍꯦꯟꯒꯠꯂꯛꯄꯗꯒꯤ ꯃꯤ ꯃꯌꯥꯝ ꯑꯃ ꯐꯥꯕꯗꯣ ꯉꯝꯁꯤꯜꯂꯛꯇꯕꯗꯒꯤ ꯌꯨꯝꯒꯤ ꯎꯈꯣꯡꯗ ꯊꯧꯔꯤꯅ ꯄꯨꯟꯗꯨꯅ ꯊꯝꯂꯝꯃꯤ꯫ ꯉꯥꯏꯍꯥꯛ ꯂꯩꯔꯒ ꯕꯥꯆꯧꯒ ꯂꯩꯀꯥꯏꯒꯤ ꯃꯤ ꯈꯔ ꯑꯃꯒꯅ ꯂꯩꯀꯥꯏꯒꯤ ꯑꯃꯥꯏꯕ ꯑꯗꯣ ꯄꯨꯗꯨꯅ ꯂꯥꯛꯈꯤ꯫ ꯃꯥꯏꯕ ꯑꯗꯨꯅ ꯑꯩꯈꯣꯏꯒꯤ ꯕꯕꯥ ꯑꯗꯨ ꯎꯕꯗ ꯑꯕꯣꯛꯇ ꯑꯁꯨꯝꯅ ꯍꯥꯏꯔꯛꯏ, "ꯅꯪꯒꯤ ꯅꯆꯥꯁꯤ ꯂꯥꯏꯅ ꯀꯧꯊꯣꯛꯂꯒ ꯆꯦꯟꯗꯨꯅ ꯄꯨꯒꯦ ꯍꯥꯏꯅ ꯇꯧꯔꯝꯂꯦ꯫ ꯅꯣꯏꯅ ꯐꯥꯍꯧꯔꯤꯕꯁꯦ ꯌꯥꯝꯅ ꯐꯔꯕꯅꯤ" ꯑꯁꯤ ꯍꯥꯏꯅ ꯍꯥꯏꯔꯛꯏ꯫ ꯑꯩꯈꯣꯏ ꯕꯕꯥ ꯑꯗꯣ ꯊꯧꯔꯤꯅ ꯆꯦꯠꯅ ꯄꯨꯟꯈ꯭ꯔꯕꯅꯤꯅ ꯂꯦꯡꯕ ꯈꯣꯠꯄ ꯑꯃꯠꯇ ꯉꯝꯂꯝꯗꯦ꯫ ꯃꯁꯤꯗꯒꯤ ꯕꯕꯥ ꯑꯗꯣ ꯂꯥꯎꯕ ꯈꯣꯡꯕ ꯇꯧꯔꯛꯏ꯫ ꯃꯗꯨꯗ ꯑꯃꯥꯏꯕ ꯑꯗꯨꯅ ꯑꯁꯨꯝꯅ ꯍꯥꯏꯔꯛꯏ, "ꯂꯥꯏ ꯈꯨꯔꯨꯝꯕꯗꯤ ꯍꯌꯦꯡ ꯑꯌꯨꯛ ꯑꯣꯏꯅ ꯈꯨꯔꯨꯝꯂꯁꯤ꯫ ꯑꯗꯣ ꯅꯆꯥꯁꯦ ꯉꯁꯤ ꯑꯍꯤꯡꯁꯤꯃ ꯐꯖꯅ ꯄꯣꯊꯥꯅꯅꯕ ꯀꯔꯤꯅꯣ ꯈꯔ ꯁꯣꯟꯕꯤꯔꯝꯒꯦ꯫" ꯃꯁꯤꯗꯒꯤ ꯑꯃꯥꯏꯕ ꯑꯗꯨꯅ ꯃꯆꯤꯟꯗ ꯀꯔꯤ ꯀꯔꯤꯅꯣ ꯁꯣꯜꯂꯒ ꯑꯩꯈꯣꯏ ꯕꯕꯥꯒꯤ ꯃꯀꯣꯛꯇ ꯅꯥꯟꯊꯕꯤꯔꯝꯃꯤ꯫ ꯃꯁꯤꯗꯒꯤ ꯑꯩꯈꯣꯏ ꯕꯕꯥ ꯑꯗꯣ ꯂꯥꯎꯔꯝꯕ ꯑꯗꯣ ꯂꯦꯞꯈ꯭ꯔꯦ, ꯑꯃꯨꯛ ꯇꯨꯝꯊꯈ꯭ꯔꯦ꯫ ꯃꯁꯤꯗꯒꯤ ꯑꯃꯥꯏꯕꯅ ꯑꯕꯣꯛꯇ ꯑꯁꯨꯝꯅ ꯍꯥꯏꯔꯛꯏ, "ꯑꯥꯏ ꯅꯆꯥꯁꯦ, ꯍꯧꯖꯤꯛ ꯑꯍꯤꯡꯒꯤ ꯈꯨꯃꯟ ꯀꯨꯔꯨꯒꯤ ꯄꯨꯡꯐꯝꯗꯒꯤ ꯍꯌꯦꯡꯒꯤ ꯑꯃꯝ ꯑꯉꯥꯟ ꯁꯤꯟꯅꯔꯛꯄꯒꯤ ꯃꯉꯥꯡ ꯄꯨꯡꯐꯝ ꯌꯧꯔꯛꯄ ꯃꯇꯝꯗ ꯑꯃꯨꯛ ꯅꯆꯥꯅꯨꯄꯥꯁꯦ ꯂꯥꯎꯕ ꯈꯣꯡꯕ ꯆꯦꯟꯒꯦ ꯍꯥꯏꯅ ꯇꯧꯕ ꯑꯃꯨꯛ ꯍꯧꯔꯛꯀꯅꯤ꯫ ꯃꯔꯝ ꯑꯗꯨꯅ ꯅꯆꯥꯅꯨꯄꯥꯁꯦ ꯊꯧꯔꯤꯅ ꯄꯨꯜꯂꯤꯕꯁꯤ ꯊꯥꯗꯣꯛꯂꯨꯔꯅꯨ꯫ ꯍꯌꯦꯡ ꯑꯃꯨꯛ ꯈꯪꯍꯧꯗꯅ ꯃꯥꯡꯈ꯭ꯔꯕꯗꯤ ꯐꯠꯇ ꯅꯨꯡꯗ ꯊꯣꯛꯄ ꯌꯥꯏ꯫ ꯃꯔꯝ ꯑꯗꯨꯅ ꯊꯧꯔꯤꯁꯦ ꯊꯥꯗꯣꯛꯂꯨꯔꯅꯨ꯫ ꯅꯈꯣꯏ ꯃꯤ ꯈꯔ ꯑꯃꯁꯨ ꯃꯅꯥꯛꯇ ꯁꯪꯍꯜꯂꯒ ꯂꯩꯔꯣ꯫" ꯑꯁꯤ ꯍꯥꯏꯗꯨꯅ ꯑꯃꯥꯏꯕ ꯑꯗꯨꯅ ꯇꯥꯛꯄꯤꯔꯝꯃꯤ꯫ ꯃꯁꯤꯗꯒꯤ ꯑꯃꯥꯏꯕꯅ ꯂꯥꯏ ꯈꯨꯔꯨꯝꯕꯗ ꯆꯪꯒꯗꯕ ꯄꯣꯠꯆꯩꯁꯤꯡ ꯑꯗꯨ ꯆꯦ ꯑꯃꯗ ꯏꯔꯒ ꯏꯕꯣꯛꯇ ꯁꯤꯟꯅꯔꯝꯃꯤ꯫ ꯑꯗꯨꯒ ꯑꯁꯨꯝꯅ ꯍꯥꯏꯕꯤꯔꯝꯃꯤ, "ꯍꯧꯖꯤꯛ ꯑꯍꯤꯡꯁꯤꯗꯒꯤ ꯄꯣꯠꯆꯩꯁꯤꯡ ꯑꯗꯨ ꯊꯤꯕ ꯋꯥꯔꯅꯤ, ꯑꯗꯨꯅ ꯍꯌꯦꯡ ꯑꯌꯨꯛ ꯃꯉꯥꯡꯅ ꯄꯨꯔꯤꯉꯩ ꯃꯇꯝꯗ ꯄꯣꯠꯆꯩꯁꯤꯡ ꯑꯗꯨ ꯂꯥꯡꯂꯣ, ꯑꯗꯨꯒ ꯂꯨꯋꯥꯡꯅ ꯄꯨꯕ ꯃꯇꯝ ꯅꯨꯡꯊꯤꯟꯗ ꯂꯥꯏ ꯑꯗꯨ ꯈꯣꯏꯔꯝꯂꯁꯤ꯫" ꯃꯁꯤ ꯍꯥꯏꯔꯝꯂꯒ ꯑꯃꯥꯏꯕ ꯑꯗꯣ ꯆꯠꯂꯒꯦ ꯍꯥꯏꯅ ꯊꯣꯡꯒꯥꯟꯗ ꯊꯣꯛꯈ꯭ꯔꯦ꯫ ꯂꯩꯀꯥꯏꯒꯤ ꯃꯤꯉꯩꯁꯨ ꯆꯠꯅꯈ꯭ꯔꯦ꯫ ꯑꯕꯣꯛꯅ ꯑꯩꯈꯣꯏ ꯕꯕꯥ ꯑꯁꯤ ꯑꯃꯨꯛꯇ ꯁꯪꯃꯤꯟꯅꯁꯤ, ꯋꯥꯕꯒꯤ ꯋꯥꯕ ꯉꯁꯤ ꯑꯍꯤꯡ ꯑꯁꯤꯃ ꯋꯥꯃꯤꯟꯅꯔꯁꯤ ꯍꯥꯏꯕꯗꯒꯤ ꯌꯨꯝꯂꯣꯟꯅꯕꯒꯤ ꯃꯤꯈꯩꯗꯤ ꯌꯨꯝꯗ ꯍꯟꯗꯕꯤꯗ ꯑꯩꯈꯣꯏꯒꯤ ꯕꯕꯥ ꯑꯗꯣ ꯏꯕꯣꯛꯍꯣꯏꯒ ꯄꯨꯂꯞ ꯁꯪꯃꯤꯟꯅꯍꯧꯔꯤ꯫ ꯑꯁꯨꯝꯅ ꯍꯧꯈꯤꯕꯅ ꯅꯣꯡꯉꯥꯜꯂꯛꯂꯝꯃꯤ꯫ ꯅꯣꯡꯉꯥꯜꯂꯛꯄꯒꯤ ꯅꯨꯃꯤꯠ ꯊꯣꯔꯛꯄ ꯑꯗꯨꯋꯥꯏꯗ ꯑꯩꯈꯣꯏ ꯕꯕꯥ ꯑꯗꯣ ꯃꯃꯤꯠ ꯄꯥꯡꯊꯣꯔꯛꯇꯕꯤꯗ, "ꯑꯩ ꯇꯨꯔꯦꯜꯗ ꯏꯔꯨꯖꯕ ꯆꯠꯀꯦ, ꯑꯩꯕꯨ ꯑꯃꯨꯛꯇ ꯊꯥꯗꯣꯛꯄꯤꯌꯨ" ꯍꯥꯏꯅ ꯂꯥꯎꯕ ꯈꯣꯡꯕ ꯇꯧꯔꯛꯈꯤ꯫ ꯅꯣꯡꯉꯥꯜꯂꯛꯄ ꯑꯗꯨꯗ ꯏꯕꯣꯛꯍꯣꯏ ꯑꯃꯗꯤ ꯌꯨꯝꯂꯣꯟꯅꯕꯒꯤ ꯃꯤ ꯈꯔꯒ ꯂꯥꯏ ꯈꯣꯏꯔꯝꯕꯗ ꯆꯪꯒꯗꯕ ꯄꯣꯠꯆꯩꯁꯤꯡ ꯑꯗꯣ ꯂꯥꯡꯂꯝꯃꯤ꯫ ꯃꯁꯤꯗꯒꯤ ꯑꯩꯈꯣꯏ ꯕꯕꯥꯅ ꯂꯥꯎꯕ ꯈꯣꯡꯕ ꯑꯗꯨ ꯇꯥꯕꯗꯒꯤ ꯂꯩꯀꯥꯏꯒꯤ ꯃꯤ ꯈꯔ ꯑꯃꯒꯁꯨ ꯌꯦꯡꯕ ꯂꯥꯛꯈꯤ꯫ ꯄꯨꯡ 9 ꯇꯥꯔꯛꯄ ꯑꯗꯨꯋꯥꯏꯗ ꯂꯩꯀꯥꯏꯒꯤ ꯃꯤ ꯑꯌꯥꯝꯕ ꯆꯠꯅꯈ꯭ꯔꯦ꯫ ꯑꯕꯣꯛꯍꯣꯏꯗꯣ ꯆꯥꯛ ꯏꯁꯤꯡ ꯆꯥꯕꯒ ꯑꯃꯠꯇ ꯆꯪꯅꯗꯦ꯫ ꯄꯨꯡ 12 ꯇꯥꯔꯛꯄ ꯑꯗꯨꯋꯥꯏꯗ ꯄꯣꯠꯆꯩꯁꯤꯡ ꯑꯗꯣ ꯂꯥꯡꯕ ꯂꯣꯏꯔꯝꯃꯤ꯫ ꯃꯁꯤꯗꯒꯤ ꯑꯃꯥꯏꯕ ꯑꯗꯨ ꯄꯨꯡ 1 ꯇꯥꯔꯛꯄ ꯂꯨꯋꯥꯡꯅ ꯄꯨꯕ ꯃꯇꯝ ꯑꯗꯨꯋꯥꯏꯗ ꯑꯃꯥꯏꯕ ꯑꯗꯨ ꯂꯥꯛꯈꯤ꯫ ꯃꯁꯤꯗꯒꯤ ꯑꯃꯥꯏꯕꯅ ꯂꯥꯏ ꯈꯣꯏꯔꯝꯕ ꯍꯧꯔꯛꯂꯝꯃꯤ꯫ ꯃꯗꯨꯗ ꯑꯃꯥꯏꯕꯅ ꯂꯥꯏ ꯈꯣꯏꯔꯝꯕ ꯍꯧꯔꯛꯄꯗ ꯑꯩꯈꯣꯏ ꯕꯕꯥ ꯑꯗꯣ ꯂꯥꯎꯕ ꯈꯣꯡꯕ ꯍꯦꯟꯒꯠꯂꯛꯂꯤ꯫ ꯊꯧꯔꯤ ꯑꯗꯨ ꯊꯗꯠꯂꯒꯦ ꯃꯇꯥꯒꯨꯝ ꯌꯥꯝꯅ ꯃꯨꯛꯄ ꯈꯣꯠꯄ ꯇꯧꯔꯛꯏ꯫ ꯃꯁꯤꯗꯒꯤ ꯃꯥꯏꯕꯅ ꯑꯁꯨꯝꯅ ꯍꯥꯏꯔꯛꯏ, "ꯍꯥꯏ, ꯅꯈꯣꯏꯒꯤ ꯐꯃꯨꯡ ꯃꯣꯝꯄꯥꯛꯇ ꯂꯥꯏ ꯏꯟꯒꯗꯕ ꯄꯣꯠꯁꯛ ꯈꯔ ꯂꯩꯔꯦ, ꯃꯗꯨ ꯑꯝꯇ ꯂꯧꯊꯣꯔꯛꯎ꯫" ꯃꯁꯤꯗꯒꯤ ꯏꯕꯣꯛꯅ ꯏꯃꯨꯡꯗ ꯄ꯭ꯔꯞ ꯄ꯭ꯔꯞ ꯆꯪꯁꯤꯟꯗꯨꯅ ꯐꯃꯨꯡꯒꯤ ꯃꯣꯝꯄꯥꯛ ꯑꯗꯣ ꯍꯥꯏꯒꯠꯇꯨꯅ ꯌꯦꯡꯂꯨꯕꯗ ꯁꯅꯔꯤꯛ ꯃꯔꯨ ꯃꯌꯥꯝ ꯑꯃ ꯂꯩꯔꯝꯃꯤ꯫ ꯃꯁꯤꯗꯒꯤ ꯏꯕꯣꯛꯅ ꯁꯅꯔꯤꯛ ꯃꯔꯨ ꯃꯌꯥꯝ ꯑꯗꯣ ꯄꯨꯊꯣꯔꯛꯇꯨꯅ ꯑꯃꯥꯏꯕ ꯑꯗꯨꯗ ꯄꯤꯔꯝꯃꯤ꯫ ꯃꯁꯤꯗꯒꯤ ꯑꯃꯥꯏꯕ ꯑꯗꯨꯅ ꯑꯁꯨꯝꯅ ꯍꯥꯏꯔꯛꯂꯝꯃꯤ, "ꯁꯅꯔꯤꯛ ꯃꯔꯨꯁꯤꯗꯤ ꯂꯥꯏ ꯏꯟꯒꯗꯕ ꯄꯣꯠꯁꯛ ꯉꯥꯛꯇꯅꯤ꯫ ꯍꯥꯏ, ꯀꯔꯤꯒꯤꯅꯣꯅꯦ ꯅꯣꯏꯅ ꯄꯣꯠꯁꯛ ꯑꯁꯤ ꯐꯃꯨꯡ ꯃꯣꯝꯄꯥꯛ ꯃꯈꯥꯗ ꯊꯝꯃꯤꯗꯤ? ꯀꯔꯤꯒꯤꯅꯣ ꯍꯥꯏ ꯋꯥꯅꯤ?" ꯑꯁꯨꯝꯅ ꯍꯪꯂꯛꯄ ꯑꯗꯨꯗ ꯏꯕꯣꯛꯅ, "ꯏꯆꯥꯅꯨꯄꯥꯅ ꯊꯝꯕ ꯑꯣꯏꯔꯝꯂ ꯃꯥꯜꯂꯦ, ꯑꯩꯁꯨ ꯀꯔꯤꯃꯠꯇ ꯈꯪꯗꯦ꯫ ꯍꯧꯖꯤꯛꯇ ꯏꯄꯨ ꯑꯃꯥꯏꯕꯅ ꯍꯥꯏꯕꯗꯒꯤ ꯈꯪꯂꯤꯕꯅꯤ꯫ ꯑꯩꯈꯣꯏꯒꯤ ꯍꯤꯡꯈꯣꯜ ꯃꯅꯤꯡꯗ ꯍꯧꯕ ꯁꯅꯔꯤꯛ ꯄꯥꯝꯕꯤ ꯑꯁꯤꯗꯒꯤ ꯍꯦꯛꯈꯤꯕꯅꯤ꯫ ꯑꯩꯅ ꯉꯔꯥꯡꯗꯒꯤ ꯍꯦꯛꯀꯅꯨ ꯍꯥꯏꯕꯅꯤ꯫ ꯃꯥꯗꯤ ꯁꯅꯔꯤꯛ ꯃꯔꯨꯁꯤꯡ ꯑꯗꯨ ꯍꯦꯛꯂꯒ ꯃꯣꯝꯄꯥꯛ ꯃꯈꯥꯗ ꯊꯝꯃꯤ ꯋꯥ ꯑꯣꯏꯔꯦ꯫" ꯃꯁꯤꯗꯒꯤ ꯑꯃꯥꯏꯕꯅ, "ꯐꯔꯦ, ꯐꯔꯦ, ꯑꯩ ꯂꯥꯏ ꯈꯨꯔꯨꯝꯕ ꯍꯧꯔꯒꯦꯀꯣ꯫" ꯃꯁꯤ ꯍꯥꯏꯔꯝꯂꯒ ꯂꯥꯏ ꯈꯨꯔꯨꯝꯕ ꯑꯗꯨ ꯍꯧꯏ꯫ ꯉꯥꯏꯍꯥꯛ ꯂꯥꯏ ꯈꯨꯔꯨꯝꯂꯕ ꯃꯇꯨꯡꯗ ꯑꯃꯥꯏꯕ ꯑꯗꯨꯅ ꯑꯁꯨꯝꯅ ꯍꯥꯏꯔꯛꯏ, "ꯅꯈꯣꯏꯒꯤ ꯁꯅꯔꯤꯛ ꯄꯥꯝꯕꯤ ꯃꯅꯥꯛ ꯑꯁꯤꯗ ꯂꯥꯏ ꯈꯔ ꯁꯥꯟꯅꯗꯨꯅ ꯂꯩꯔꯝꯃꯤ꯫ ꯅꯆꯥꯅꯨꯄꯥꯅ ꯉꯔꯥꯡ ꯅꯈꯣꯏꯒꯤ ꯍꯤꯡꯈꯣꯜꯗ ꯍꯧꯕ ꯁꯅꯔꯤꯛ ꯄꯥꯝꯕꯤ ꯃꯅꯥꯛꯇ ꯆꯪꯁꯤꯟꯗꯨꯅ ꯁꯅꯔꯤꯛ ꯃꯔꯨ ꯍꯦꯛꯂꯨꯕ ꯃꯇꯝꯗ ꯂꯥꯏ ꯁꯥꯟꯅꯔꯨꯕ ꯄꯨꯝꯕꯗꯨ ꯀꯥꯏꯕꯗꯒꯤ ꯂꯥꯏꯁꯤꯡ ꯑꯗꯨꯅ ꯁꯥꯎꯗꯨꯅ ꯅꯆꯥꯅꯨꯄꯥꯁꯤ ꯑꯃꯨꯛꯇ ꯂꯥꯛꯅꯒꯦ ꯈꯟꯗꯨꯅ ꯇꯧꯔꯛꯂꯤꯕꯅꯤ꯫" ꯃꯗꯨꯗ ꯏꯕꯣꯛ ꯍꯣꯏꯗꯣ ꯄꯥꯈꯠꯅꯔꯝꯃꯤ꯫ ꯃꯗꯨꯗ ꯑꯃꯥꯏꯕ ꯑꯗꯨꯅ, "ꯍꯧꯖꯤꯛꯇꯤ ꯀꯩꯁꯨ ꯇꯧꯔꯔꯣꯏꯗ, ꯄꯥꯈꯠꯂꯨꯔꯅꯨ꯫ ꯑꯩꯅ ꯅꯆꯥꯅꯨꯄꯥꯁꯤ ꯆꯦꯟꯒꯦ ꯍꯥꯏꯅ ꯇꯧꯔꯝꯂꯤꯕ ꯂꯥꯏ ꯄꯨꯝꯅꯃꯛ ꯂꯩꯇꯥꯏꯅꯈ꯭ꯔꯒꯦ꯫" ꯃꯁꯤ ꯍꯥꯏꯔꯝꯂꯒ ꯑꯃꯥꯏꯕ ꯑꯗꯣ ꯃꯃꯤꯠ ꯎꯏꯁꯤꯟꯗꯨꯅ ꯃꯆꯤꯟꯗ ꯀꯔꯤ ꯀꯔꯤꯅꯣ ꯁꯣꯜꯂꯛꯏ꯫ ꯃꯁꯤꯗꯒꯤ ꯑꯃꯥꯏꯕ ꯑꯗꯨꯅ ꯂꯥꯏ ꯈꯣꯏꯔꯝꯕ ꯂꯣꯏꯔꯕ ꯃꯇꯨꯡ ꯌꯥꯡꯀꯣꯛ ꯑꯃ ꯄꯨꯊꯣꯔꯛꯎ ꯍꯥꯏꯅ ꯍꯥꯏꯔꯝꯃꯤ꯫ ꯃꯁꯤꯗꯒꯤ ꯑꯃꯥꯏꯕ ꯑꯗꯨꯅ ꯌꯥꯡꯀꯣꯛ ꯑꯗꯨꯗ ꯂꯥꯏꯒꯤ ꯄꯣꯠꯆꯩꯁꯤꯡ ꯑꯗꯣ ꯍꯥꯞꯂꯝꯃꯤ ꯑꯃꯗꯤ ꯁꯅꯔꯤꯛ ꯃꯔꯨꯁꯤꯡ ꯑꯗꯨꯁꯨ ꯌꯥꯡꯀꯣꯛ ꯑꯗꯨꯗ ꯍꯥꯞꯇꯨꯅ ꯊꯣꯡꯒꯥꯜꯂꯣꯝꯗ ꯄꯨꯊꯣꯛꯈ꯭ꯔꯦ꯫ ꯃꯁꯤꯗꯒꯤ ꯑꯩꯈꯣꯏ ꯕꯕꯥ ꯑꯗꯣ ꯂꯥꯎꯔꯝꯕ ꯈꯣꯠꯂꯝꯕ ꯃꯌꯥꯝ ꯑꯗꯣ ꯇꯣꯛꯈ꯭ꯔꯦ꯫ ꯒ꯭ꯌꯥꯟ ꯇꯥꯔꯛꯇꯨꯅ ꯎꯏꯁꯤꯜꯂꯝꯕ ꯃꯃꯤꯠ ꯑꯗꯣ ꯄꯥꯡꯊꯣꯔꯛꯏ꯫ ꯃꯁꯥ ꯑꯗꯣ ꯂꯥꯎꯕ ꯈꯣꯡꯕ, ꯃꯨꯛꯄ ꯈꯣꯠꯄ, ꯂꯩꯕꯥꯛꯇ ꯊꯔꯣ ꯊꯔꯣ ꯑꯣꯟꯕ, ꯂꯥꯛꯅ ꯐꯠꯅ ꯇꯧꯔꯨꯕꯒꯤ ꯃꯁꯥ ꯑꯗꯣ ꯄꯨꯡꯇꯦꯛ ꯇꯦꯛꯂꯦ꯫ ꯃꯁꯥ ꯑꯗꯣ ꯆꯣꯛꯊꯕꯅꯁꯨ ꯂꯣꯏꯔꯦ꯫ ꯉꯥꯏꯍꯥꯛ ꯂꯩꯔꯒ ꯑꯃꯥꯏꯕ ꯑꯗꯨ ꯊꯣꯡꯒꯥꯜꯂꯣꯝꯗꯒꯤ ꯆꯪꯂꯛꯇꯨꯅ ꯑꯕꯣꯛꯇ, "ꯍꯧꯖꯤꯛꯇꯤ ꯂꯥꯏ ꯈꯣꯏꯔꯝ ꯊꯣꯛꯈ꯭ꯔꯕꯅꯤꯅ ꯀꯔꯤꯁꯨ ꯇꯧꯔꯔꯣꯏꯗ, ꯅꯆꯥꯅꯨꯄꯥ ꯊꯧꯔꯤ ꯄꯨꯜꯂꯤꯕ ꯑꯗꯨꯁꯨ ꯂꯧꯊꯣꯛꯂꯣ꯫ ꯉꯔꯥꯡ ꯂꯥꯛꯅ ꯐꯅ ꯇꯧꯔꯨꯕꯒꯤ ꯅꯆꯥꯅꯨꯄꯥ ꯑꯁꯤꯁꯨ ꯃꯁꯥ ꯄꯣꯞ ꯇꯥꯔꯝꯂꯅꯤ꯫ ꯐꯃꯨꯡꯗ ꯐꯖꯅ ꯅꯤꯡꯊꯤꯅ ꯄꯣꯊꯥꯍꯜꯂꯨꯔꯣ꯫" ꯃꯁꯤꯗꯒꯤ ꯕꯕꯥ ꯑꯗꯣ ꯑꯕꯣꯛ ꯍꯣꯏꯅ ꯇꯧꯗꯨꯅ ꯐꯃꯨꯡꯗ ꯄꯣꯊꯥꯍꯟꯈ꯭ꯔꯦ꯫ ꯃꯁꯤꯗꯒꯤ ꯑꯃꯥꯏꯕ ꯑꯗꯣ ꯗꯈꯤꯅꯥ ꯄꯨꯗꯨꯅ ꯃꯌꯨꯝꯗ ꯍꯟꯈ꯭ꯔꯦ꯫ ꯅꯨꯃꯤꯠ ꯑꯗꯨꯗꯒꯤ ꯑꯩꯈꯣꯏ ꯕꯕꯥ ꯑꯗꯣ ꯉꯁꯤ ꯐꯥꯎꯕ ꯁꯅꯔꯤꯛ ꯄꯥꯝꯕꯤ ꯃꯅꯥꯛꯇ ꯆꯪꯈꯤꯗ꯭ꯔꯦ꯫ ꯑꯅꯤꯁꯨꯕ ꯋꯥꯔꯤ ꯑꯁꯤ ꯃꯇꯥꯡ ꯑꯁꯤꯗ ꯂꯣꯏꯖꯔꯦ꯫ ꯑꯍꯨꯝꯁꯨꯕ ꯋꯥꯔꯤ ꯑꯁꯤꯁꯨ ꯑꯩꯈꯣꯏ ꯕꯕꯥꯗ ꯊꯣꯛꯈꯤꯕ ꯋꯥꯔꯤꯅꯤ꯫ ꯑꯩꯈꯣꯏꯒꯤ ꯌꯨꯝꯒꯤ ꯊꯣꯡꯒꯥꯟꯗ ꯌꯨꯝ ꯑꯗꯨꯒꯤ ꯊꯪꯅꯕ ꯌꯨꯝ ꯑꯃ ꯂꯩ꯫ ꯌꯨꯝ ꯑꯗꯨꯗ ꯃꯇꯩ ꯃꯅꯥꯎ ꯑꯃ ꯂꯩꯔꯝꯃꯤ꯫ ꯃꯇꯩ ꯃꯅꯥꯎ ꯑꯗꯨꯒꯤ ꯑꯁꯦꯡꯕ ꯃꯃꯤꯡꯗꯤ ꯍꯥꯏꯖꯔꯔꯣꯏꯒꯦ, ꯃꯃꯤꯡ ꯁꯦꯝꯗꯣꯛꯆꯔꯦ꯫ ꯅꯨꯄꯥ ꯑꯗꯨꯒꯤ ꯃꯤꯡꯅ ꯔꯥꯖꯨ, ꯑꯗꯨꯒ ꯃꯍꯥꯛꯀꯤ ꯅꯨꯄꯤꯒꯤ ꯃꯤꯡꯅ ꯏꯕꯦꯂꯩ꯫ ꯃꯈꯣꯏꯒꯤ ꯃꯆꯥꯅꯨꯄꯥ ꯑꯅꯤ ꯄꯣꯛꯏ꯫ ꯃꯆꯥꯅꯨꯄꯥ ꯑꯅꯤ ꯑꯗꯨ ꯂꯥꯏꯔꯤꯛ ꯂꯥꯏꯁꯨꯗꯤ ꯃꯌꯥꯏ ꯑꯣꯏꯔꯞ ꯑꯗꯨꯃꯛ ꯍꯩ꯫ ꯔꯥꯖꯨꯗꯣ ꯃꯁꯥ ꯃꯎ ꯌꯥꯝꯅ ꯐꯩ, ꯅꯤꯁꯥ ꯄꯁꯥ ꯑꯃꯠꯇ ꯆꯥꯗꯦ, ꯌꯥꯝꯅ ꯁꯨꯖ ꯅꯣꯝꯖꯕ ꯌꯥꯝꯅ ꯀꯜꯂꯤ꯫ ꯁꯔꯀꯥꯔꯒꯤ ꯊꯕꯛꯇꯤ ꯇꯧꯖꯗꯦ, ꯑꯗꯨ ꯑꯣꯏꯔꯕꯁꯨ ꯊꯧꯕꯥꯜꯗ ꯗꯨꯀꯥꯟ ꯑꯃꯗꯤ ꯐꯝꯃꯤ꯫ ꯄꯩꯁꯥ ꯆꯥꯊꯣꯛꯇꯕꯤꯗ, ꯃꯥꯡꯍꯟꯗꯕꯤꯗ ꯀꯨꯞꯅ ꯇꯨꯡꯁꯤꯟꯖꯕꯗꯒꯤ ꯄꯩꯁꯥ ꯄꯥꯏꯈꯠꯂꯛꯈꯤ꯫ ꯃꯇꯝ ꯑꯗꯨꯗ ꯔꯥꯖꯨ ꯑꯗꯣ ꯃꯁꯥꯒꯤ ꯑꯅꯥꯕ ꯑꯃꯅ ꯃꯔꯝ ꯑꯣꯏꯔꯗꯨꯅ ꯏꯈꯪ ꯈꯪꯍꯧꯗꯅ ꯂꯩꯈꯤꯗ꯭ꯔꯦ꯫ ꯃꯁꯤꯗꯒꯤ ꯃꯈꯣꯏꯒꯤ ꯏꯃꯨꯡ ꯑꯗꯣ ꯑꯋꯥꯕ ꯑꯃ ꯑꯣꯏꯈꯤ꯫ ꯏꯕꯦꯂꯩ ꯑꯗꯣ ꯔꯥꯖꯨ ꯂꯩꯈꯤꯗꯕ ꯑꯗꯨꯗ ꯆꯥꯎ ꯊꯛꯎ ꯍꯥꯏꯕ ꯌꯥꯈꯤꯗꯦ꯫ ꯃꯁꯤꯗꯒꯤ ꯃꯆꯥꯅꯨꯄꯥ ꯑꯅꯤꯅ ꯃꯃꯥꯕꯨ ꯋꯥꯅ ꯊꯦꯝꯖꯤꯟꯖꯈꯤ꯫ ꯔꯥꯖꯨꯒꯤ ꯁꯣꯔꯥꯠ ꯂꯣꯏꯈ꯭ꯔꯕ ꯃꯇꯨꯡꯗ ꯔꯥꯖꯨ ꯍꯣꯏꯅ ꯍꯧꯖꯤꯛ ꯂꯩꯔꯤꯕ ꯍꯤꯡꯈꯣꯜ ꯑꯗꯣ ꯃꯅꯥꯎ ꯅꯨꯄꯥꯒꯤ ꯍꯤꯡꯈꯣꯜ ꯑꯣꯏꯔꯝꯃꯤ꯫ ꯔꯥꯖꯨꯒꯤ ꯍꯤꯡꯈꯣꯜꯒ ꯂꯧꯒꯗꯤ ꯔꯥꯖꯨꯒꯤ ꯃꯃꯥ ꯃꯄꯥ ꯂꯥꯌꯦꯡꯕꯗ ꯂꯣꯏꯅ ꯌꯣꯟꯈ꯭ꯔꯦ꯫ ꯃꯄꯥ ꯂꯥꯌꯦꯡꯕꯗ ꯂꯧ ꯌꯣꯟꯈ꯭ꯔꯦ, ꯑꯗꯨꯒ ꯃꯃꯥ ꯂꯥꯌꯦꯡꯕꯗꯅ ꯍꯤꯡꯈꯣꯜ ꯌꯣꯟꯈ꯭ꯔꯦ꯫ ꯑꯗꯨꯕꯨ ꯂꯥꯏꯕꯛ ꯊꯤꯔꯤꯕꯗꯤ ꯃꯃꯥ ꯃꯄꯥ ꯑꯅꯤꯃꯛ ꯂꯧ ꯍꯤꯡꯈꯣꯜ ꯌꯣꯜꯂꯒ ꯌꯦꯡꯂꯕ ꯐꯥꯎꯕꯗ ꯀꯟꯕꯗꯤ ꯉꯝꯈꯤꯗꯦ꯫ ꯂꯧ ꯍꯤꯡꯈꯣꯜ ꯌꯣꯟꯕꯗꯒꯤ ꯂꯩꯐꯝ ꯂꯩꯇꯗꯨꯅ ꯔꯥꯖꯨ ꯑꯗꯨ ꯃꯍꯥꯛꯀꯤ ꯄꯣꯛꯃꯤꯟꯅꯗꯕ ꯃꯅꯥꯎ ꯅꯨꯄꯥꯗ ꯃꯈꯣꯏꯒꯤ ꯂꯧ ꯍꯤꯡꯈꯣꯜ ꯃꯌꯥꯝ ꯑꯃ ꯂꯩꯔꯤꯕ ꯑꯗꯨꯒꯤ ꯃꯅꯨꯡꯗ ꯍꯤꯡꯈꯣꯜ ꯑꯃ ꯄꯤꯕꯤꯌꯨ, ꯍꯤꯡꯈꯣꯜ ꯑꯗꯨꯗ ꯃꯇꯝ ꯈꯔ ꯂꯩꯗꯨꯅ ꯑꯩꯈꯣꯏꯒꯤ ꯍꯤꯡꯈꯣꯜ ꯑꯅꯧꯕ ꯑꯃ ꯂꯩꯕ ꯉꯝꯃꯕ ꯃꯇꯝꯗ ꯑꯃꯨꯛ ꯍꯤꯡꯈꯣꯜ ꯑꯁꯤꯗꯒꯤ ꯆꯠꯈꯤꯒꯦ ꯍꯥꯏꯅ ꯃꯅꯥꯎ ꯅꯨꯄꯥꯗ ꯍꯥꯏꯖꯔꯝꯃꯤ꯫ ꯑꯁꯨꯝ ꯇꯧꯅ ꯃꯅꯥꯎ ꯅꯨꯄꯥꯅ ꯔꯥꯖꯨꯅ ꯂꯩꯔꯤꯕ ꯍꯤꯡꯈꯣꯜ ꯑꯗꯣ ꯔꯥꯖꯨꯗ ꯄꯤꯈꯤꯕꯅꯤ꯫ ꯃꯅꯥꯎ ꯅꯨꯄꯥꯅ ꯊꯕꯛ ꯑꯃꯒꯤꯗꯃꯛ ꯍꯤꯡꯈꯣꯜ ꯑꯁꯦ ꯁꯤꯖꯤꯟꯅꯗꯕ ꯌꯥꯗ꯭ꯔꯦ ꯍꯥꯏꯗꯨꯅ ꯃꯇꯩꯃ ꯏꯕꯦꯜꯂꯩꯗ ꯍꯥꯏꯔꯛꯂꯝꯃꯤ꯫ ꯃꯁꯤꯗꯒꯤ ꯏꯕꯦꯜꯂꯩꯅ ꯋꯥꯍꯩ ꯑꯍꯦꯟꯕ ꯉꯥꯡꯗꯕꯤꯗ, "ꯍꯣꯏ, ꯑꯩꯈꯣꯏ ꯍꯤꯡꯈꯣꯜ ꯑꯁꯦ ꯊꯥꯗꯣꯛꯂꯒꯦ, ꯑꯗꯣ ꯑꯇꯣꯞꯄ ꯍꯤꯡꯈꯣꯜ ꯑꯃ ꯑꯊꯨꯕꯗ ꯌꯦꯡꯖꯔꯒꯦ, ꯃꯗꯨ ꯐꯥꯎꯕꯗꯤ ꯏꯅꯥꯎꯅ ꯆꯥꯟꯕꯤꯗꯨꯅ ꯉꯥꯏꯕꯤꯌꯨ" ꯍꯥꯏꯅ ꯍꯥꯏꯖꯈꯤ꯫ ꯃꯅꯥꯎ ꯅꯨꯄꯥ ꯑꯗꯨꯁꯨ ꯃꯇꯩꯃ ꯏꯕꯦꯜꯂꯩꯅ ꯍꯥꯏꯔꯤꯕꯗꯣ ꯌꯥꯔꯝꯃꯤ꯫ ꯃꯁꯤꯒꯤ ꯃꯇꯨꯡ ꯅꯨꯃꯤꯠ ꯈꯔꯅꯤ ꯂꯩꯕꯒ ꯏꯕꯦꯜꯂꯩꯅ ꯃꯥꯒꯤ ꯃꯄꯨꯔꯣꯏꯕ ꯔꯥꯖꯨꯒ ꯃꯥꯒꯅ ꯇꯨꯡꯁꯤꯟꯖꯈꯤꯕ ꯄꯩꯁꯥꯁꯤꯡ ꯑꯗꯨꯅ ꯍꯤꯡꯈꯣꯜ ꯑꯃ ꯃꯈꯣꯏꯅ ꯂꯩꯔꯤꯕ ꯃꯐꯝ ꯑꯗꯨꯗꯒꯤ ꯌꯨꯝ ꯃꯉꯥꯃꯨꯛ ꯀꯥꯜꯂꯒ ꯂꯩꯕ ꯃꯐꯝ ꯑꯃꯕꯨ ꯃꯈꯣꯏꯒꯤ ꯍꯤꯡꯈꯣꯜ ꯑꯣꯏꯅ ꯂꯩꯈꯤ꯫ ꯃꯁꯤꯗꯒꯤ ꯑꯅꯧꯕ ꯃꯐꯝ ꯑꯗꯨꯗ ꯃꯈꯣꯏꯒꯤ ꯌꯨꯝ ꯅꯧꯅ ꯁꯥꯈꯤ꯫ ꯑꯅꯧꯕ ꯍꯤꯡꯈꯣꯜ ꯑꯗꯨꯗ ꯃꯇꯝ ꯈꯔ ꯂꯩꯔꯕ ꯃꯇꯨꯡꯗ ꯏꯕꯦꯜꯂꯩ ꯑꯗꯣ ꯑꯅꯥꯕ ꯑꯃꯅ ꯃꯔꯝ ꯑꯣꯏꯔꯒ ꯂꯩꯈꯤꯗ꯭ꯔꯦ꯫ ꯏꯕꯦꯜꯂꯩꯅ ꯁꯤꯗ꯭ꯔꯤꯉꯩꯒꯤ ꯃꯃꯥꯡꯗ ꯏꯕꯦꯜꯂꯩꯅ ꯃꯆꯥ ꯑꯅꯤꯗ ꯑꯁꯨꯝꯅ ꯍꯥꯏꯔꯝꯃꯤ, "ꯍꯌꯦꯡ ꯑꯩꯅ ꯂꯩꯈꯤꯗ꯭ꯔꯕ ꯃꯇꯨꯡꯗ ꯑꯩꯒꯤ ꯃꯨꯔꯇꯤ ꯑꯃ ꯊꯣꯡꯒꯥꯟꯒꯤ ꯒꯦꯠ ꯃꯅꯥꯛꯇ ꯁꯥꯗꯨꯅ ꯊꯝꯃꯨꯀꯣ꯫ ꯑꯩꯅ ꯏꯆꯥ ꯏꯁꯨ ꯍꯤꯡꯈꯣꯜ ꯄꯨꯝꯕ ꯑꯁꯣꯛ ꯑꯀꯥꯏ ꯂꯩꯍꯟꯗꯅꯕ ꯉꯥꯛ ꯁꯦꯟꯒꯦꯀꯣ"꯫ ꯑꯁꯤ ꯍꯥꯏꯅ ꯃꯆꯥ ꯑꯅꯤꯗ ꯍꯥꯏꯔꯝꯃꯤ꯫ ꯏꯕꯦꯜꯂꯩꯅ ꯂꯩꯈꯤꯗ꯭ꯔꯕ ꯃꯇꯨꯡꯗ ꯃꯆꯥꯅꯨꯄꯥ ꯑꯅꯤꯅ ꯃꯃꯥꯒꯤ ꯃꯨꯔꯇꯤ ꯑꯃ ꯊꯣꯡꯒꯥꯟꯒꯤ ꯒꯦꯠ ꯃꯅꯥꯛꯇ ꯁꯥꯗꯨꯅ ꯊꯝꯈꯤ꯫ ꯍꯧꯖꯤꯛꯇꯤ ꯃꯆꯥꯅꯨꯄꯥ ꯑꯅꯤꯃꯛ ꯂꯨꯍꯣꯡꯂꯦ꯫ ꯃꯆꯥꯅꯨꯄꯥ ꯑꯅꯤꯃꯛ ꯑꯉꯥꯡ ꯂꯣꯏꯅ ꯌꯥꯎꯈ꯭ꯔꯦ꯫ ꯃꯃꯧ ꯅꯨꯄꯤꯁꯤꯡꯅ ꯃꯨꯔꯇꯤ ꯑꯗꯣ ꯅꯨꯃꯤꯠ ꯈꯨꯗꯤꯡꯒꯤ ꯂꯥꯏ ꯙꯨꯞ ꯊꯥꯏ꯫ ꯍꯦꯛ ꯌꯦꯡꯕꯗ ꯃꯨꯁꯨꯛ ꯃꯨꯔꯕ ꯃꯨꯔꯇꯤ ꯑꯗꯣ ꯀꯤꯕ ꯐꯥꯎꯏ꯫ ꯃꯈꯣꯏꯒꯤ ꯌꯨꯝ ꯑꯗꯨꯒꯤ ꯃꯅꯥꯛꯇ ꯂꯝꯕꯤ ꯑꯍꯨꯝ ꯐꯥꯡꯕ ꯑꯃꯁꯨ ꯂꯩ꯫ ꯃꯇꯝ ꯈꯔ ꯂꯩꯔꯒ ꯑꯩꯈꯣꯏꯒꯤ ꯌꯨꯝꯒꯤ ꯃꯅꯤꯡꯗ ꯂꯝꯕꯤ ꯑꯃ ꯁꯦꯝꯂꯛꯈꯤ꯫ ꯂꯝꯕꯤ ꯑꯗꯨ ꯊꯧꯕꯥꯜ ꯃꯣꯏꯖꯤꯡ ꯂꯩꯁꯥꯡꯊꯦꯝ ꯈꯦꯛꯃꯟ ꯌꯧꯕ ꯂꯝꯕꯤꯅꯤ꯫ ꯑꯩꯈꯣꯏꯒꯤ ꯌꯨꯝ ꯑꯗꯨꯗꯒꯤ ꯌꯨꯝ ꯃꯉꯥꯃꯨꯛ ꯀꯥꯜꯂꯒ ꯏꯕꯦꯜꯂꯩꯈꯣꯏꯒꯤ ꯌꯨꯝ ꯂꯩ꯫ ꯑꯩꯈꯣꯏ ꯕꯕꯥ ꯑꯁꯤ ꯃꯦꯖꯤꯛ ꯊꯧꯗꯨꯅ ꯄꯦꯁꯦꯟꯖꯔ ꯄꯨꯔꯝꯃꯤ꯫ ꯅꯣꯡꯃ ꯑꯩꯈꯣꯏ ꯕꯕꯥꯅ ꯅꯨꯃꯤꯗꯥꯡꯒꯤ ꯄꯨꯡ 10 ꯇꯥꯔꯛꯄ ꯑꯗꯨꯋꯥꯏꯗ ꯃꯦꯖꯤꯛ ꯊꯧꯗꯨꯅ ꯃꯌꯨꯝꯗ ꯍꯜꯂꯛꯂꯝꯃꯤ꯫ ꯃꯗꯨꯗ ꯏꯕꯦꯜꯂꯩꯈꯣꯏꯒꯤ ꯊꯣꯡꯒꯥꯟ ꯃꯄꯥ ꯌꯧꯔꯛꯂꯝꯃꯤ꯫ ꯏꯕꯦꯜꯂꯩꯒꯤ ꯃꯨꯔꯇꯤ ꯑꯗꯨ ꯋꯥꯡꯃꯟꯕꯅ ꯑꯗꯨꯃꯛ ꯂꯝꯕꯤꯗ ꯆꯠꯊꯣꯛ ꯆꯠꯁꯤꯟ ꯇꯧꯕꯗ ꯃꯨꯔꯇꯤ ꯑꯗꯣ ꯎꯕ ꯐꯪꯏ꯫ ꯑꯩꯈꯣꯏ ꯕꯕꯥꯅ ꯑꯁꯨꯝ ꯃꯨꯔꯇꯤ ꯑꯗꯨꯗ ꯌꯦꯡꯁꯤꯜꯂꯨꯕꯗ ꯃꯨꯔꯇꯤ ꯑꯗꯣ ꯂꯦꯡꯕꯒꯨꯝꯕ ꯑꯃꯁꯨ ꯇꯧꯔꯛꯏ꯫ ꯃꯁꯤꯗꯒꯤ ꯑꯩꯈꯣꯏ ꯕꯕꯥ ꯑꯗꯣ ꯀꯤꯔꯛꯄꯗꯒꯤ ꯒꯥꯔꯤ ꯑꯗꯨ ꯁ꯭ꯄꯤꯗꯇ ꯌꯥꯡꯈꯠꯂꯛꯂꯝꯃꯤ꯫ ꯂꯝꯕꯤ ꯑꯍꯨꯝ ꯐꯥꯡꯕ ꯑꯗꯨ ꯌꯧꯔꯛꯄꯗꯗꯤ ꯃꯦꯖꯤꯛꯀꯤ ꯃꯅꯤꯡꯗ ꯀꯅꯥꯒꯨꯝꯕ ꯑꯃꯒꯤ ꯐꯨꯔꯤꯠ ꯆꯀꯥꯗ ꯂꯧꯈꯤꯗꯨꯅ ꯆꯦꯟꯕꯒꯨꯝꯕ ꯑꯃ ꯇꯧꯔꯛꯏ꯫ ꯃꯁꯤꯗꯒꯤ ꯑꯩꯈꯣꯏ ꯕꯕꯥꯅ ꯁꯥꯏꯠ ꯃꯤꯔꯥꯔꯗ ꯌꯦꯡꯂꯨꯕ ꯃꯇꯝꯗ ꯃꯨꯁꯨꯛ ꯃꯨꯕ ꯑꯃ ꯒꯥꯔꯤꯒꯤ ꯃꯅꯤꯡꯗ ꯆꯦꯜꯂꯒ ꯁꯣꯔꯣꯛꯇ ꯁꯣꯔꯣ ꯁꯣꯔꯣ ꯆꯤꯡꯂꯝꯕ ꯑꯗꯨ ꯎꯔꯨꯕꯗꯒꯤ ꯀꯤꯕꯅ ꯂꯣꯏꯔꯦ꯫ ꯃꯁꯤꯗꯒꯤ ꯕꯕꯥꯅ ꯂꯩꯖꯕꯤ ꯁ꯭ꯄꯤꯗꯇ ꯑꯩꯈꯣꯏ ꯕꯕꯥ ꯑꯗꯣ ꯌꯨꯝ ꯌꯧꯅꯅꯕ ꯊꯧꯔꯛꯈꯤ꯫ ꯃꯁꯤꯗꯒꯤ ꯌꯨꯝ ꯌꯧꯔꯕ ꯃꯇꯝꯗꯗꯤ ꯑꯩꯈꯣꯏ ꯕꯕꯥꯅ ꯒꯥꯔꯤ ꯑꯗꯨꯒꯤ ꯃꯅꯤꯡꯗ ꯀꯨꯝꯊꯔꯒ ꯌꯦꯡꯂꯨꯕ ꯃꯇꯝꯗꯗꯤ ꯒꯥꯔꯤ ꯃꯅꯤꯡꯗꯗꯤ ꯀꯔꯤꯃꯠꯇ ꯇꯧꯔꯝꯗꯦ꯫ ꯑꯩꯈꯣꯏ ꯕꯕꯥꯅ ꯏꯃꯥꯗ ꯊꯧꯗꯣꯛ ꯄꯨꯝꯕ ꯇꯝꯈꯤ꯫ ꯃꯁꯤꯗꯒꯤ ꯑꯩꯈꯣꯏꯒꯤ ꯏꯃꯥꯒ ꯕꯕꯥꯒꯅ ꯈꯨꯖꯨ ꯂꯩꯈꯥꯝ ꯑꯣꯛꯊꯣꯛꯈꯤ꯫ ꯒꯥꯔꯤ ꯑꯗꯨꯁꯨ ꯈꯨꯖꯨ ꯂꯩꯈꯥꯝ ꯑꯣꯛꯊꯣꯛꯈꯤ꯫ ꯃꯁꯤꯒꯤ ꯃꯇꯨꯡꯗꯒꯤ ꯑꯩꯈꯣꯏꯒꯤ ꯃꯦꯖꯤꯛ ꯑꯗꯣ ꯑꯍꯤꯡꯗ ꯃꯊꯟꯇ ꯁ꯭ꯇꯥꯔꯠ ꯇꯧꯔꯛꯄ, ꯏꯟꯕꯗꯧꯅ ꯃꯊꯟꯇ ꯆꯦꯜꯂꯛꯄ, ꯑꯍꯤꯡꯒꯤ ꯃꯇꯝꯗ ꯃꯦꯖꯤꯛ ꯃꯅꯨꯡꯗ ꯃꯤꯑꯣꯏ ꯑꯍꯨꯝ ꯃꯔꯤ ꯃꯨꯔꯨꯝ ꯃꯨꯔꯨꯝ ꯁꯣꯟꯗꯨꯅ ꯋꯥꯔꯤ ꯁꯥꯟꯅꯕꯒꯤ ꯑꯃꯗꯤ ꯂꯦꯡ ꯈꯣꯠꯄ ꯇꯧꯕꯒꯤ ꯇꯣꯛ ꯇꯣꯛ ꯂꯥꯎꯕ ꯃꯈꯣꯜ ꯀꯌꯥ ꯇꯥꯔꯛꯈꯤ꯫ ꯑꯃꯗꯤ ꯅꯨꯃꯤꯗꯥꯡꯒꯤ ꯃꯇꯝꯗ ꯃꯦꯖꯤꯛ ꯑꯗꯨꯗ ꯃꯤꯑꯣꯏ ꯑꯍꯨꯝ ꯃꯔꯤ ꯐꯝꯗꯨꯅ ꯂꯩꯕꯒꯨꯝꯅ ꯇꯧꯕ ꯑꯃ ꯎꯔꯛꯈꯤ꯫ ꯅꯨꯃꯤꯗꯥꯡꯒꯤ ꯃꯇꯝꯗ ꯃꯦꯖꯤꯛ ꯑꯗꯨꯒꯤ ꯃꯅꯥꯛꯇ ꯁꯝꯗꯨꯅ ꯆꯠꯄ ꯃꯇꯝꯗ ꯏꯁꯥꯗ ꯀꯣꯛꯇꯒꯤ ꯈꯣꯡ ꯐꯥꯎꯕ ꯇꯨ ꯆꯨꯡꯈꯤꯕ ꯈꯪꯍꯧꯗꯕ ꯌꯥꯎꯏ꯫ ꯃꯁꯤꯗꯒꯤ ꯑꯁꯨꯝ ꯑꯁꯨꯝ ꯀꯤꯔꯛꯇꯨꯅ ꯑꯩꯈꯣꯏ ꯕꯕꯥꯅ ꯃꯦꯖꯤꯛ ꯑꯗꯣ ꯑꯇꯣꯞꯄ ꯃꯤꯑꯣꯏ ꯑꯃꯗ ꯌꯣꯟꯊꯣꯛꯈꯤ꯫ ꯃꯁꯤꯗꯒꯤ ꯑꯩꯈꯣꯏ ꯕꯕꯥ ꯑꯗꯣ ꯃꯦꯖꯤꯛ ꯊꯧꯕ ꯑꯗꯨ ꯇꯣꯛꯂꯒ ꯋꯥꯛꯁꯣꯞ ꯇꯧꯈꯤ꯫ ꯅꯨꯃꯤꯠ ꯑꯗꯨꯗ ꯑꯩꯈꯣꯏ ꯕꯕꯥꯅ ꯊꯦꯡꯅꯈꯤꯕ ꯑꯀꯤꯕ ꯄꯣꯠꯁꯛ ꯑꯗꯣ ꯏꯕꯦꯜꯂꯩꯒꯤ ꯊꯋꯥꯏꯔꯥ ꯅꯠꯇ꯭ꯔꯒ ꯂꯝꯕꯤ ꯑꯍꯨꯝ ꯐꯥꯡꯕꯒꯤ ꯇꯤꯟꯃꯨ ꯂꯥꯏꯃꯨ ꯐꯠꯇꯕ ꯑꯗꯨ ꯑꯣꯏꯔꯕ ꯖꯥꯠꯂꯥ? ꯅꯨꯃꯤꯠ ꯑꯗꯨꯗꯒꯤ ꯑꯩꯈꯣꯏ ꯕꯕꯥ ꯑꯗꯣ ꯅꯨꯃꯤꯗꯥꯡ ꯊꯦꯡꯅ ꯍꯟꯖꯤꯜꯂꯛꯇ꯭ꯔꯤ꯫ ꯃꯇꯥꯡ ꯑꯁꯤꯗ ꯑꯍꯨꯝꯁꯨꯕ ꯋꯥꯔꯤ ꯑꯁꯤ ꯂꯣꯏꯖꯔꯦ꯫ ꯃꯔꯤꯁꯨꯕ ꯋꯥꯔꯤ ꯑꯁꯤꯗꯤ ꯔꯥꯏꯇꯔ ꯖꯦꯂꯦꯛꯁ ꯏꯁꯥꯗ ꯊꯣꯛꯈꯤꯕ ꯑꯁꯦꯡꯕ ꯋꯥꯔꯤꯅꯤ꯫ ꯅꯣꯡꯃ ꯑꯩꯅ ꯑꯉꯥꯡ ꯑꯣꯏꯔꯤꯉꯩꯗ ꯑꯩꯈꯣꯏꯒꯤ ꯏꯃꯥꯒ ꯅꯨꯃꯤꯗꯥꯡ ꯌꯥꯆꯪꯂꯛꯄ ꯑꯗꯨꯋꯥꯏꯗ ꯀꯩꯊꯦꯜꯗ ꯅꯨꯃꯤꯗꯥꯡꯒꯤ ꯊꯣꯡꯅꯅꯕ ꯏꯟꯁꯥꯡ ꯂꯩꯕ ꯊꯣꯛꯂꯛꯂꯝꯃꯤ꯫ ꯑꯩꯈꯣꯏꯅ ꯆꯠꯀꯗꯧꯔꯤꯕ ꯂꯝꯕꯤꯒꯤ ꯌꯦꯠ ꯊꯪꯕ ꯅꯥꯀꯜꯗ ꯂꯥꯏ ꯍꯔꯥꯎꯕꯒꯤ ꯂꯥꯏꯕꯨꯡ ꯑꯃꯁꯨ ꯂꯩ꯫ ꯃꯗꯨꯗ ꯑꯩꯈꯣꯏꯒꯤ ꯂꯥꯏ ꯍꯔꯥꯎꯕꯒꯤ ꯂꯥꯏꯕꯨꯡ ꯃꯅꯤꯡꯗ ꯃꯤ ꯑꯃ ꯆꯠꯄ ꯌꯥꯕꯒꯤ ꯂꯝꯕꯤ ꯃꯆꯥ ꯑꯃ ꯂꯥꯏꯕꯨꯡꯒꯤ ꯍꯦꯛ ꯃꯅꯤꯡꯗ ꯂꯩꯔꯝꯃꯤ꯫ ꯏꯃꯥꯒ ꯑꯩꯒ ꯑꯁꯨꯝ ꯂꯥꯛꯄꯅ ꯂꯥꯏꯕꯨꯡ ꯃꯅꯥꯛ ꯌꯧꯔꯛꯂꯝꯃꯤ꯫ ꯃꯗꯨꯗ ꯑꯩꯅ ꯂꯥꯏꯕꯨꯡꯒꯤ ꯃꯅꯤꯡꯗ ꯂꯩꯕ ꯂꯝꯕꯤ ꯃꯆꯥ ꯑꯗꯨꯗ ꯌꯦꯡꯁꯤꯜꯂꯨꯕꯗ ꯃꯨꯁꯨꯛ ꯃꯨꯕ ꯃꯤꯑꯣꯏꯕꯒꯤ ꯁꯕꯥꯟꯗꯧꯅ ꯇꯧꯕ ꯃꯃꯤꯠ ꯉꯥꯡꯁꯪ ꯉꯥꯡꯕ ꯑꯃ ꯈꯥꯅ ꯑꯩꯉꯣꯟꯗ ꯌꯦꯡꯗꯨꯅ ꯂꯩꯕ ꯑꯃ ꯑꯩꯅ ꯎꯔꯛꯈꯤ꯫ ꯃꯗꯨ ꯎꯔꯨꯕꯗ ꯑꯩ ꯌꯥꯝꯅ ꯀꯤꯈꯤ, ꯑꯗꯨꯕꯨ ꯑꯩ ꯏꯃꯥꯗꯗꯤ ꯍꯥꯏꯗ꯭ꯔꯤ꯫ ꯍꯣꯔꯦꯟ ꯀꯩꯊꯦꯜꯗꯒꯤ ꯏꯟꯁꯥꯡ ꯅꯥꯄꯤ ꯂꯩꯔꯨꯔꯒ ꯍꯜꯂꯛꯄꯗ ꯑꯃꯨꯛ ꯍꯟꯅ ꯎꯕ꯭ꯔꯥ ꯌꯦꯡꯒꯦ ꯍꯥꯏꯅ ꯈꯟꯈꯤ꯫ ꯃꯁꯤꯗꯒꯤ ꯀꯩꯊꯦꯜꯗꯒꯤ ꯏꯟꯁꯥꯡ ꯅꯥꯄꯤ ꯂꯩꯔꯨꯔꯒ ꯌꯨꯝꯂꯣꯝꯗ ꯍꯜꯂꯛꯂꯝꯃꯤ꯫ ꯃꯗꯨꯗ ꯂꯥꯏꯕꯨꯡ ꯑꯗꯨꯗ ꯌꯧꯔꯛꯂꯝꯃꯤ꯫ ꯍꯟꯗꯛꯃꯨꯛ ꯌꯦꯡꯁꯤꯜꯂꯨꯕꯗꯁꯨ ꯉꯁꯥꯏꯒꯤꯗꯣ ꯑꯗꯨꯃꯛ ꯎꯔꯤ꯫ ꯃꯁꯤꯗꯒꯤ ꯑꯩꯒꯤ ꯋꯥꯈꯜꯅꯔꯥ ꯍꯥꯏꯗꯨꯅ ꯃꯤꯠ ꯅꯣꯏꯔꯒ ꯌꯦꯡꯉꯤ꯫ ꯑꯗꯨꯁꯨ ꯑꯗꯨꯝ ꯎꯕꯗꯒꯤ ꯃꯁꯤꯗꯤ ꯑꯩꯒꯤ ꯋꯥꯈꯜꯅ ꯅꯠꯇ꯭ꯔꯦ ꯍꯥꯏꯗꯨꯅ ꯀꯤꯅ ꯀꯤꯅ ꯇꯨꯃꯤꯟꯅ ꯏꯃꯥꯗ ꯀꯔꯤꯃꯠꯇ ꯍꯥꯏꯗꯕꯤꯗ ꯑꯩꯒꯤ ꯆꯠꯐꯝ ꯊꯣꯛꯄ ꯆꯠꯂꯤ꯫ ꯑꯩꯒꯤ ꯏꯃꯥꯗꯤ ꯑꯩꯅ ꯎꯔꯤꯕ ꯃꯌꯥꯝꯗꯣ ꯑꯃꯠꯇ ꯎꯗꯕ ꯃꯥꯜꯂꯤ꯫ ꯃꯥꯒꯤ ꯆꯠꯐꯝ ꯊꯣꯛꯄ ꯑꯗꯣ ꯆꯠꯂꯤ꯫ ꯅꯨꯃꯤꯠꯇꯨꯒꯤ ꯑꯩꯅ ꯊꯦꯡꯅꯈꯤꯕ ꯑꯀꯤꯕ ꯁꯛꯇꯝ ꯑꯗꯨꯒꯤ ꯃꯔꯝꯗ ꯑꯩꯅ ꯏꯃꯥꯗ ꯀꯔꯤꯃꯠꯇ ꯍꯥꯏꯈꯤꯗ꯭ꯔꯦ꯫ ꯑꯁꯨꯝꯅ ꯍꯧꯈꯤꯕꯅ ꯑꯩꯅ ꯀ꯭ꯂꯥꯁ 6 ꯀꯥꯔꯛꯄꯗ ꯑꯩ ꯌꯥꯝꯅ ꯀꯟꯅ ꯅꯥꯈꯤ꯫ ꯃꯗꯨꯗ ꯑꯩ ꯊꯧꯕꯥꯜ ꯍꯣꯁꯄꯤꯇꯥꯜꯗ ꯄꯨꯈꯠꯈꯤ꯫ ꯊꯧꯕꯥꯜ ꯍꯣꯁꯄꯤꯇꯥꯜꯗ ꯄꯨꯈꯠꯂꯕꯁꯨ ꯐꯕ ꯉꯝꯗꯕꯗꯒꯤ ꯏꯝꯐꯥꯜꯗ ꯂꯩꯕ ꯑꯉꯥꯡ ꯉꯥꯛꯇꯃꯛ ꯌꯦꯡꯕ ꯍꯣꯁꯄꯤꯇꯥꯜ ꯑꯃꯗ ꯑꯃꯨꯛ ꯄꯨꯈꯠꯇꯨꯅ ꯂꯥꯌꯦꯡꯈꯤ꯫ ꯍꯣꯁꯄꯤꯇꯥꯜ ꯑꯗꯨꯗ ꯌꯦꯡꯕꯗꯒꯤ ꯑꯩ ꯇꯞꯅ ꯇꯞꯅ ꯐꯔꯛꯈꯤ꯫ ꯅꯥꯕ ꯐꯔꯗꯨꯅ ꯍꯣꯁꯄꯤꯇꯥꯜ ꯑꯗꯨꯗꯒꯤ ꯗꯤꯁꯆꯥꯔꯖ ꯇꯧꯗꯨꯅ ꯌꯨꯝꯗ ꯂꯥꯛꯈꯤ꯫ ꯃꯗꯨꯗ ꯑꯩꯈꯣꯏ ꯌꯧꯔꯝꯗꯥꯏ ꯈꯔ ꯋꯥꯠꯂꯤꯉꯩꯗ ꯄ꯭ꯔꯥꯏꯃꯥꯔꯤ ꯁ꯭ꯀꯨꯜ ꯑꯃꯈꯛ ꯂꯩ꯫ ꯀꯥꯔꯗꯅꯤ ꯌꯨꯝꯗ ꯍꯜꯂꯛꯂꯤꯕꯁꯤ꯫ ꯅꯨꯃꯤꯠꯇꯨ ꯑꯩꯈꯣꯏ ꯕꯕꯥꯅ ꯀꯥꯔ ꯑꯗꯨ ꯊꯧꯏ, ꯑꯗꯨꯒ ꯑꯩꯈꯣꯏ ꯏꯃꯥꯅ ꯀꯥꯔ ꯃꯅꯤꯡꯗ ꯇꯣꯡꯉꯤ, ꯑꯩꯅ ꯀꯥꯔ ꯃꯃꯥꯡꯗ ꯐꯝꯃꯤ꯫ ꯑꯁꯨꯝꯅ ꯊꯧꯔꯛꯄꯅ ꯄ꯭ꯔꯥꯏꯃꯥꯔꯤ ꯁ꯭ꯀꯨꯜ ꯃꯅꯥꯛ ꯌꯧꯔꯛꯇꯨꯅ ꯑꯩꯅ ꯑꯁꯨꯝ ꯄ꯭ꯔꯥꯏꯃꯥꯔꯤ ꯁ꯭ꯀꯨꯜ ꯑꯗꯨꯒꯤ ꯒꯦꯠ ꯃꯅꯥꯛꯇ ꯌꯦꯡꯁꯤꯜꯂꯨꯕ ꯃꯇꯝꯗ ꯑꯩꯅ ꯑꯉꯥꯡ ꯑꯣꯏꯔꯤꯉꯩꯗ ꯎꯈꯤꯕ ꯑꯀꯤꯕ ꯁꯛꯇꯝ ꯑꯗꯨꯒ ꯆꯞ ꯃꯥꯟꯅꯕ ꯁꯛꯇꯝ ꯑꯃ ꯒꯦꯠ ꯃꯅꯥꯛꯇ ꯂꯦꯞꯇꯨꯅ ꯂꯩꯕ ꯑꯗꯣ ꯂꯥꯞꯇꯛꯅ ꯎꯈꯤ꯫ ꯃꯨꯁꯨꯛ ꯃꯨꯕ ꯃꯤꯑꯣꯏꯕꯒꯤ ꯁꯕꯥꯟꯗꯧꯅ ꯇꯧꯕ, ꯃꯃꯤꯠ ꯉꯥꯡꯁꯪ ꯉꯥꯡꯕ ꯑꯗꯨꯅ ꯑꯩꯉꯣꯟꯗ ꯈꯥꯅ ꯌꯦꯡꯗꯨꯅ ꯂꯩꯕꯒꯨꯝꯅ ꯇꯧꯔꯛꯈꯤ꯫ ꯃꯇꯝ ꯑꯗꯨꯗ ꯑꯩꯅ ꯈꯟꯈꯤ, ꯑꯉꯥꯡ ꯑꯣꯏꯔꯤꯉꯩꯗ ꯑꯩꯅ ꯎꯈꯤꯕ ꯆꯞ ꯃꯥꯟꯅꯕ ꯑꯀꯤꯕ ꯁꯛꯇꯝ ꯑꯁꯤ ꯑꯩꯅ ꯍꯟꯖꯤꯟ ꯍꯟꯖꯤꯟ ꯎꯔꯤꯕꯁꯤ ꯀꯃꯥꯏꯅ ꯇꯧꯔꯤꯕꯖꯥꯠꯅꯣ ꯍꯥꯏꯗꯨꯅ ꯈꯟꯈꯤ꯫ ꯅꯨꯃꯤꯠ ꯑꯗꯨꯗꯁꯨ ꯑꯩꯅ ꯎꯔꯤꯕ ꯑꯀꯤꯕ ꯁꯛꯇꯝ ꯑꯗꯨꯒꯤ ꯃꯔꯝꯗ ꯑꯩꯅ ꯏꯃꯥ ꯕꯕꯥꯗ ꯀꯔꯤꯃꯠꯇ ꯍꯥꯏꯈꯤꯗ꯭ꯔꯦ꯫ ꯑꯁꯨꯝꯅ ꯇꯧꯅ ꯑꯩꯒꯤ ꯀ꯭ꯂꯥꯁ 8ꯀꯤ ꯐꯥꯏꯅꯦꯜ ꯑꯦꯛꯖꯥꯝ ꯍꯦꯛ ꯂꯣꯏꯕꯒ ꯑꯩꯈꯣꯏꯒꯤ ꯈꯨꯜꯒꯤ ꯂꯥꯏ ꯍꯔꯥꯎꯔꯝꯃꯤ꯫ ꯃꯗꯨꯗ ꯑꯩꯈꯣꯏ ꯏꯃꯥꯗꯣ ꯂꯥꯏ ꯍꯔꯥꯎꯕꯗ ꯑꯆꯥꯄꯣꯠ ꯀꯩꯀꯥ ꯌꯣꯟꯕ ꯂꯥꯏ ꯍꯔꯥꯎꯐꯝꯗ ꯊꯣꯛꯂꯝꯃꯤ꯫ ꯃꯗꯨꯗ ꯑꯩꯈꯣꯏ ꯂꯩꯀꯥꯏꯒꯤ ꯏꯌꯥꯝꯕ ꯑꯃꯒꯤ ꯃꯃꯥꯁꯨ ꯑꯩꯈꯣꯏꯒꯤ ꯏꯃꯥꯒ ꯄꯨꯟꯅ ꯊꯣꯛꯂꯝꯃꯤ꯫ ꯏꯌꯥꯝꯕꯒꯤ ꯃꯃꯥ ꯑꯗꯨꯅ ꯕꯣꯔꯥ ꯁꯤꯡꯖꯨ ꯍꯧꯏ, ꯑꯗꯨꯒ ꯑꯩꯈꯣꯏꯒꯤ ꯏꯃꯥꯅ ꯑꯆꯥꯄꯣꯠ ꯀꯩꯀꯥ ꯌꯣꯟꯗꯨꯅ ꯄꯨꯟꯅ ꯐꯝꯃꯤꯟꯅꯩ꯫ ꯑꯁꯨꯝꯅ ꯍꯧꯈꯤꯕꯅ ꯂꯥꯏꯔꯣꯏ ꯅꯨꯃꯤꯠꯇꯨ ꯑꯩꯒꯤ ꯏꯃꯥꯒ ꯏꯌꯥꯝꯕꯒꯤ ꯏꯃꯥꯒ ꯃꯈꯣꯏ ꯅꯣꯡꯉꯥꯟꯕ ꯐꯥꯎꯕ ꯑꯆꯥꯄꯣꯠ ꯁꯤꯡꯖꯨ ꯌꯣꯟꯗꯨꯅ ꯅꯣꯡꯉꯥꯟꯕ ꯐꯥꯎꯕ ꯂꯥꯏ ꯍꯔꯥꯎꯕꯒꯤ ꯂꯥꯏꯔꯣꯏ ꯑꯗꯣ ꯌꯦꯡꯒꯅꯤ ꯍꯥꯏꯅ ꯍꯥꯏꯔꯛꯈꯤ꯫ ꯃꯁꯤꯗꯒꯤ ꯑꯩ ꯑꯃꯗꯤ ꯑꯩꯒꯤ ꯏꯌꯥꯝꯕꯅ ꯌꯣꯟꯅꯅꯕ ꯑꯆꯥꯄꯣꯠ ꯑꯃꯗꯤ ꯑꯆꯥꯄꯣꯠ ꯀꯩꯀꯥ ꯊꯝꯂꯝꯕ ꯇꯦꯕꯜ ꯑꯗꯨ ꯂꯥꯏ ꯍꯔꯥꯎꯐꯝ ꯇꯝꯅ ꯄꯨꯊꯣꯔꯛꯈꯤ꯫ ꯃꯁꯤꯗꯒꯤ ꯏꯌꯥꯝꯕ ꯑꯗꯨꯒ ꯑꯩꯒ ꯃꯣꯏꯒꯤ ꯌꯨꯝꯗ ꯂꯥꯛꯈꯤ꯫ ꯆꯥꯛꯇꯤ ꯏꯌꯥꯝꯕ ꯍꯣꯏꯗ ꯊꯣꯡꯂꯒ ꯆꯥꯔꯁꯤ ꯍꯥꯏꯗꯨꯅ ꯃꯈꯣꯏꯗ ꯑꯣꯏꯅ ꯊꯣꯡꯂꯤ꯫ ꯉꯥ ꯀꯃꯜ ꯑꯃ ꯏꯌꯥꯝꯕꯒꯤ ꯃꯃꯥꯅ ꯂꯩꯗꯨꯅ ꯊꯅꯝꯕ ꯃꯥꯜꯂꯤ꯫ ꯉꯥ ꯑꯗꯨ ꯑꯣꯏꯅ ꯊꯣꯡꯂꯤ꯫ ꯉꯥꯏꯍꯥꯛ ꯂꯩꯕꯒ ꯆꯥꯛꯁꯨ ꯂꯣꯏꯗꯨꯅ ꯆꯥꯛ ꯏꯟꯖꯥꯡ ꯑꯗꯨ ꯇꯤꯐꯤꯟꯗ ꯍꯥꯞꯇꯨꯅ ꯑꯩꯈꯣꯏ ꯏꯃꯥꯒ ꯏꯌꯥꯝꯕꯒꯤ ꯏꯃꯥꯒ ꯆꯥꯅꯅꯕ ꯏꯌꯥꯝꯕ ꯑꯩꯈꯣꯏ ꯑꯅꯤꯅ ꯂꯥꯏ ꯍꯔꯥꯎꯐꯝ ꯇꯥꯟꯅ ꯆꯠꯇꯨꯅ ꯄꯤꯔꯝꯂꯤ꯫ ꯑꯗꯨꯒ ꯏꯌꯥꯝꯕ ꯍꯣꯏꯒꯤ ꯌꯨꯝꯗ ꯍꯜꯂꯛꯇꯨꯅ ꯏꯌꯥꯝꯕ ꯑꯗꯨꯒ ꯑꯩꯒ ꯆꯥꯛ ꯊꯤꯗꯨꯅ ꯆꯥꯊꯣꯛꯂꯤ꯫ ꯆꯥꯛ ꯇꯣꯛꯄꯒꯤ ꯉꯥꯏꯍꯥꯛ ꯄꯣꯊꯥꯕ ꯑꯣꯏꯅ ꯃꯄꯥꯟꯗ ꯃꯥꯡꯒꯣꯟꯗ ꯐꯝꯗꯨꯅ ꯏꯁꯩ ꯇꯥꯔꯝꯃꯤ꯫ ꯃꯁꯤꯗꯒꯤ ꯏꯌꯥꯝꯕꯅ ꯃꯊꯟꯇ ꯉꯥꯏꯔꯦ, ꯃꯈꯣꯏꯗ ꯑꯣꯏꯅ ꯇꯨꯝꯂꯁꯤ ꯍꯥꯏꯕꯗꯨꯗ ꯏꯌꯥꯝꯕ ꯍꯣꯏꯗ ꯑꯣꯏꯅ ꯇꯨꯝꯂꯤ꯫ ꯂꯥꯏ ꯍꯔꯥꯎꯕꯒꯤ ꯂꯥꯏꯔꯣꯏ ꯅꯨꯃꯤꯠꯀꯤ ꯃꯥꯌꯦꯞꯀꯤ ꯃꯈꯣꯜꯅ ꯅꯨꯃꯤꯠꯇꯣ ꯇꯨꯝꯕꯒ ꯑꯃꯠꯇ ꯌꯥꯗ꯭ꯔꯦ꯫ ꯃꯁꯤꯗꯒꯤ ꯏꯌꯥꯝꯕ ꯑꯗꯨꯁꯨ ꯇꯨꯝꯕ ꯌꯥꯔꯛꯇꯕꯗꯒꯤ ꯂꯥꯏ ꯍꯔꯥꯎꯕ ꯌꯦꯡꯂꯨꯔꯁꯤ ꯍꯥꯏꯗꯨꯅ ꯍꯥꯏꯔꯛꯂꯝꯃꯤ꯫ ꯃꯗꯨꯗ ꯑꯩꯅ, "ꯏꯌꯥꯝꯕ, ꯍꯌꯦꯡ ꯅꯣꯡꯉꯥꯜꯂꯒ ꯑꯣꯏꯅ ꯊꯣꯛꯂꯁꯤ, ꯍꯧꯖꯤꯛ ꯄꯨꯡ 1 ꯇꯥꯔꯦ꯫ ꯂꯥꯏꯔꯣꯏ ꯅꯨꯃꯤꯠꯀ ꯑꯣꯏꯕꯅꯤꯅ ꯂꯥꯏ ꯇꯤꯟꯒ ꯊꯦꯡꯅꯔꯗꯤ ꯕꯦꯔꯥ ꯀꯥꯒꯅꯤ꯫ ꯑꯗꯨꯅ ꯍꯌꯦꯡ ꯑꯌꯨꯛ ꯑꯣꯏꯅ ꯊꯣꯛꯂꯁꯦ꯫" ꯑꯁꯤ ꯍꯥꯏꯗꯨꯅ ꯈꯨꯝꯃꯤ꯫ ꯃꯗꯨꯗ ꯏꯌꯥꯝꯕ ꯑꯗꯨꯅ, "ꯀꯩꯁꯨ ꯇꯧꯔꯣꯏꯗ, ꯅꯪꯅ ꯄꯪꯀꯤꯗ ꯀꯤꯁꯜꯂꯦ꯫ ꯁꯦ, ꯂꯥꯇꯦꯟꯁꯤ ꯄꯨꯔꯁꯤ, ꯃꯩ ꯌꯥꯎꯔꯕꯅꯤꯅ ꯀꯩꯁꯨ ꯇꯧꯔꯔꯣꯏ꯫" ꯑꯁꯤ ꯍꯥꯏꯗꯨꯅ ꯌꯨꯝꯒꯤ ꯊꯣꯡ ꯑꯗꯣ ꯂꯣꯟꯁꯤꯜꯂꯝꯂꯒ ꯏꯌꯥꯝꯕ ꯑꯩꯈꯣꯏ ꯑꯅꯤ ꯊꯣꯛꯂꯛꯈꯤ꯫ ꯑꯩꯈꯣꯏꯅ ꯆꯠꯀꯗꯧꯔꯤꯕ ꯑꯁꯤ ꯂꯝꯕꯤ ꯑꯗꯨ ꯂꯝꯂꯣꯡ ꯑꯍꯨꯝ ꯐꯥꯡꯕ ꯑꯃ ꯐꯥꯎꯒꯗꯧꯔꯤꯕꯅꯤ꯫ ꯑꯁꯨꯝ ꯂꯥꯛꯄꯗ ꯑꯩꯅ ꯂꯥꯞꯇꯛꯅ ꯂꯝꯕꯤ ꯑꯍꯨꯝ ꯐꯥꯡꯕꯗ ꯃꯤꯑꯣꯏ ꯑꯃ ꯃꯃꯤ ꯑꯣꯏ ꯀꯔꯤ ꯑꯣꯏ ꯃꯆꯤ ꯂꯦꯡꯗꯅ ꯂꯦꯞꯇꯨꯅ ꯂꯩꯕꯗꯣ ꯑꯩꯅ ꯂꯥꯞꯇꯛꯅ ꯎꯈꯤ꯫ ꯃꯗꯨꯗ ꯑꯩꯅ ꯏꯌꯥꯝꯕꯗ ꯑꯩꯅ ꯎꯔꯤꯕ ꯑꯗꯨ ꯃꯥꯁꯨ ꯎꯕ꯭ꯔꯥ ꯍꯪꯕꯗ, ꯏꯌꯥꯝꯕ ꯑꯗꯨꯗꯤ ꯎꯗꯦ ꯍꯥꯏꯅ ꯍꯥꯏꯔꯛꯈꯤ꯫ ꯃꯁꯤꯗꯒꯤ ꯑꯩ ꯀꯤꯈꯤꯕꯅ ꯂꯣꯏꯔꯦ꯫ ꯑꯩ ꯀꯤꯃꯟꯗꯅ ꯑꯩ ꯀꯣꯛ ꯑꯗꯣ ꯅꯣꯟꯊꯗꯨꯅ ꯏꯌꯥꯝꯕꯅ ꯄꯥꯏꯔꯤꯕ ꯂꯥꯇꯦꯟ ꯑꯗꯨꯗ ꯌꯦꯡꯗꯨꯅ ꯑꯁꯨꯝ ꯆꯠꯂꯤ꯫ ꯑꯁꯨꯝ ꯆꯠꯄꯅ ꯂꯝꯕꯤ ꯑꯍꯨꯝ ꯐꯥꯡꯕ ꯑꯗꯣ ꯌꯧꯔꯛꯄꯗ ꯉꯁꯥꯏ ꯂꯦꯞꯂꯝꯕ ꯃꯤ ꯑꯃ ꯂꯦꯞꯄꯒꯤ ꯃꯃꯤ ꯑꯣꯏꯅ ꯇꯧꯔꯝꯕ ꯑꯗꯣ ꯂꯩꯔꯝꯗ꯭ꯔꯦ꯫ ꯑꯁꯨꯝꯅ ꯀꯤꯅ ꯀꯤꯅ ꯑꯩꯍꯥꯛ ꯂꯨꯛꯊꯔꯒ ꯂꯥꯇꯦꯟ ꯑꯗꯨꯗ ꯌꯦꯡꯂꯒ ꯑꯁꯨꯝ ꯂꯥꯛꯄꯅ ꯂꯥꯏ ꯍꯔꯥꯎꯐꯝ ꯂꯥꯏꯕꯨꯡ ꯇꯝꯅ ꯂꯥꯛꯈꯤ꯫ ꯑꯁꯨꯝ ꯂꯥꯛꯄꯅ ꯂꯥꯏꯕꯨꯡꯗ ꯌꯧꯔꯛꯂꯝꯃꯤ꯫ ꯑꯩꯈꯣꯏꯒꯤ ꯏꯃꯥ ꯑꯃꯗꯤ ꯏꯌꯥꯝꯕꯒꯤ ꯏꯃꯥꯅ ꯍꯧꯖꯤꯛ ꯑꯍꯤꯡꯒꯤ ꯄꯨꯡ 1 ꯇꯥꯔꯛꯂꯕ ꯑꯁꯤꯗ ꯂꯥꯏꯕꯨꯡꯂꯣꯝꯗ ꯑꯩꯒ ꯏꯌꯥꯝꯕ ꯑꯗꯨꯒ ꯂꯥꯛꯄ ꯎꯕꯗ ꯑꯁꯨꯝꯅ ꯍꯥꯏꯔꯛꯂꯝꯃꯤ, "ꯀꯔꯤꯒꯤꯅꯣ ꯅꯈꯣꯏ ꯑꯅꯤꯅ ꯍꯧꯖꯤꯛ ꯑꯍꯤꯡꯒꯤ ꯄꯨꯡ 1 ꯇꯥꯔꯛꯄ ꯑꯁꯤꯗ ꯊꯣꯛꯂꯛꯂꯤꯕ ꯑꯁꯤꯅ?" ꯃꯗꯨꯗ ꯏꯌꯥꯝꯕꯅ, "ꯂꯥꯏ ꯍꯔꯥꯎꯕꯒꯤ ꯃꯌꯦꯞ ꯃꯈꯣꯜꯁꯤꯅ ꯇꯨꯝꯕ ꯌꯥꯗꯕꯗꯒꯤ ꯊꯣꯛꯂꯛꯏꯕꯅꯤ꯫" ꯑꯁꯤ ꯍꯥꯏꯔꯒ ꯏꯌꯥꯝꯕꯅ ꯑꯩꯅ ꯊꯦꯡꯅꯈꯤꯕ ꯑꯀꯤꯕ ꯊꯧꯗꯣꯛ ꯑꯗꯨꯒꯤ ꯃꯔꯝꯗ ꯏꯃꯥ ꯑꯃꯗꯤ ꯃꯈꯣꯏꯒꯤ ꯏꯃꯥꯗ ꯇꯝꯒꯦ ꯇꯧꯏ꯫ ꯃꯗꯨꯗ ꯑꯩꯅ ꯋꯥ ꯑꯗꯨ ꯍꯥꯏꯔꯨꯔꯕꯗꯤ ꯑꯩꯈꯣꯏ ꯏꯃꯥꯅ ꯁꯣꯏꯗꯅ ꯆꯩꯔꯒꯅꯤ ꯍꯥꯏꯗꯨꯅ ꯏꯌꯥꯝꯕꯗ ꯍꯥꯏꯗꯅꯕ ꯏꯪꯒꯤꯠ ꯇꯧꯏ꯫ ꯃꯁꯤꯗꯒꯤ ꯏꯌꯥꯝꯕ ꯑꯗꯨꯁꯨ ꯑꯇꯣꯞꯄ ꯋꯥꯐꯝ ꯑꯃꯗ ꯊꯩꯗꯣꯛꯈ꯭ꯔꯦ꯫ ꯃꯁꯤꯗꯒꯤ ꯏꯃꯥ ꯑꯃꯗꯤ ꯏꯌꯥꯝꯕꯒꯤ ꯏꯃꯥꯅ, "ꯍꯧꯖꯤꯛ ꯅꯣꯡ ꯉꯥꯟꯒꯗꯕ ꯃꯇꯝꯁꯦ ꯌꯥꯝꯅ ꯋꯥꯠꯂꯤ, ꯑꯗꯨꯅ ꯅꯈꯣꯏ ꯑꯅꯤ ꯌꯨꯝꯗ ꯆꯪꯗꯨꯅ ꯇꯨꯝꯂꯨꯔꯣ꯫ ꯑꯩꯈꯣꯏꯗꯤ ꯅꯣꯡꯉꯥꯟꯕ ꯐꯥꯎꯕ ꯂꯩꯈꯤꯗꯧꯔꯤꯕꯅꯤ꯫ ꯆꯪꯂꯣ ꯅꯈꯣꯏ ꯑꯅꯤ" ꯍꯥꯏꯗꯨꯅ ꯍꯥꯏꯔꯛꯈꯤ꯫ ꯃꯁꯤꯗꯒꯤ ꯏꯌꯥꯝꯕ ꯑꯗꯨꯒ ꯑꯩꯒ ꯑꯃꯨꯛ ꯆꯠꯄ ꯍꯧꯏ꯫ ꯑꯩ ꯑꯃꯨꯛ ꯀꯤꯔꯛꯇꯨꯅ ꯂꯨꯛꯊꯔꯒ ꯂꯥꯇꯦꯟ ꯑꯗꯨꯗ ꯌꯦꯡꯗꯨꯅ ꯏꯌꯥꯝꯕ ꯍꯣꯏꯒꯤ ꯌꯨꯝ ꯌꯧꯅꯅꯕ ꯆꯠꯂꯤ꯫ ꯉꯁꯥꯏ ꯂꯥꯏꯒꯤ ꯂꯝꯕꯤ ꯑꯍꯨꯝ ꯐꯥꯡꯕ ꯑꯗꯣ ꯌꯧꯔꯛꯂꯝꯃꯤ꯫ ꯃꯐꯝ ꯑꯗꯨ ꯌꯧꯕꯗ ꯑꯩ ꯀꯤꯕꯅ ꯂꯣꯏꯔꯦ꯫ ꯑꯩꯗꯤ ꯑꯗꯨꯝ ꯂꯥꯇꯦꯟ ꯑꯗꯨꯗ ꯌꯦꯡꯂꯒ ꯆꯠꯂꯤ꯫ ꯏꯌꯥꯝꯕꯅ, "ꯀꯩꯒꯤꯅꯣ ꯅꯪꯅ ꯅꯀꯣꯛ ꯅꯣꯟꯊꯔꯒ ꯂꯥꯇꯦꯟꯗ ꯌꯦꯡꯂꯒ ꯆꯠꯂꯤꯗꯨꯕꯣ?" ꯃꯗꯨꯗ ꯑꯩꯅ, "ꯂꯥꯡꯐꯥꯡ ꯀꯣꯏꯂꯩ ꯂꯩꯗꯨꯅ ꯌꯦꯡꯂꯕꯗꯤ ꯖꯥꯠ ꯖꯥꯠ ꯑꯀꯤꯕ ꯀꯌꯥ ꯎꯔꯛꯀꯅꯤ, ꯑꯗꯨꯅ ꯂꯨꯛꯊꯔꯒ ꯂꯥꯇꯦꯟꯗ ꯌꯦꯡꯂꯒ ꯆꯠꯂꯤꯕꯅꯤ" ꯍꯥꯏꯅ ꯈꯨꯝꯂꯤ꯫ ꯑꯩꯒꯤ ꯋꯥꯗꯨ ꯇꯥꯕꯗ ꯏꯌꯥꯝꯕꯅ "ꯑꯉꯛꯄꯅꯤꯍꯦ" ꯍꯥꯏꯔꯒ ꯅꯣꯛꯈꯤ꯫ ꯑꯁꯨꯝꯅ ꯆꯠꯄꯅ ꯏꯌꯥꯝꯕꯒꯤ ꯌꯨꯝ ꯑꯗꯣ ꯌꯧꯔꯛꯂꯝꯃꯤ꯫ ꯌꯨꯝ ꯍꯦꯛ ꯌꯧꯕꯒ ꯐꯃꯨꯡꯗ ꯑꯗꯨꯝ ꯀꯥꯈꯠꯂꯒ ꯇꯨꯝꯂꯤ꯫ ꯑꯁꯨꯝ ꯍꯤꯞꯂꯝꯕꯗꯒꯤ ꯇꯨꯝꯊꯈ꯭ꯔꯦ꯫ ꯃꯤꯀꯞ ꯊꯣꯔꯛꯄꯗ ꯑꯌꯨꯛꯀꯤ ꯄꯨꯡ 5 ꯇꯥꯗꯨꯅ ꯂꯩꯔꯝꯂꯤ꯫ ꯃꯁꯤꯗꯒꯤ ꯑꯩꯅ, "ꯏꯌꯥꯝꯕ, ꯑꯩ ꯌꯨꯝꯗ ꯆꯠꯂꯒꯦ" ꯍꯥꯏꯔꯝꯂꯒ ꯌꯨꯝ ꯇꯝꯅ ꯂꯥꯛꯂꯤ꯫ ꯃꯁꯤꯗꯒꯤ ꯑꯁꯨꯝ ꯍꯧꯈꯤꯕꯅ ꯑꯩꯉꯣꯟꯗ ꯀꯔꯤꯅꯣ ꯈꯪꯗꯕ ꯑꯃ ꯇꯧꯔꯛꯈꯤ꯫ ꯑꯩꯅ ꯇꯧꯔꯨ ꯇꯧꯔꯨꯕ ꯊꯕꯛꯇ ꯗꯥꯎ ꯌꯥꯗꯕ, ꯇꯨꯐꯛ ꯇꯨꯐꯥꯏ ꯆꯟꯕ, ꯑꯅꯝ ꯑꯍꯥ ꯆꯨꯕ, ꯀꯔꯤꯁꯨ ꯅꯠꯇꯕ ꯋꯥꯐꯝ ꯑꯃꯒꯤꯗꯃꯛ ꯄꯪꯁꯥꯎꯗ ꯁꯥꯎꯅꯤꯡꯕ, ꯃꯪꯍꯥ ꯅꯨꯡꯉꯥꯏꯇꯕ ꯀꯌꯥ ꯇꯧꯔꯛꯄꯗꯒꯤ ꯑꯩꯅ ꯏꯃꯥꯗ ꯑꯩꯅ ꯑꯉꯥꯡ ꯑꯣꯏꯔꯤꯉꯩꯗ ꯊꯦꯡꯅꯈꯤꯕ, ꯑꯩꯅ ꯀ꯭ꯂꯥꯁ 6 ꯀꯥꯕꯗ ꯊꯦꯡꯅꯈꯤꯕ ꯑꯃꯗꯤ ꯂꯥꯏꯔꯣꯏ ꯅꯨꯃꯤꯠꯇ ꯊꯦꯡꯅꯈꯤꯕ ꯑꯀꯤꯕ ꯊꯧꯗꯣꯛ ꯃꯌꯥꯝ ꯑꯗꯣ ꯏꯃꯥꯗ ꯇꯝꯂꯝꯃꯤ꯫ ꯃꯁꯤꯗꯒꯤ ꯏꯃꯥꯅ ꯑꯁꯨꯛ ꯀꯨꯏꯔꯕ ꯐꯥꯎꯕ ꯃꯉꯣꯟꯗ ꯑꯩꯅ ꯑꯀꯤꯕ ꯊꯧꯗꯣꯛ ꯃꯌꯥꯝ ꯑꯃ ꯊꯦꯡꯅꯈꯤꯕꯒꯤ ꯋꯥꯐꯝ ꯑꯁꯤ ꯃꯉꯣꯟꯗ ꯍꯥꯏꯗ꯭ꯔꯤꯕ ꯀꯔꯤꯒꯤꯅꯣ ꯍꯥꯏꯗꯨꯅ ꯑꯩꯉꯣꯟꯗ ꯌꯥꯝꯅ ꯁꯥꯎꯔꯝꯃꯤ꯫ ꯃꯁꯤꯗꯒꯤ ꯏꯃꯥ ꯑꯃꯗꯤ ꯑꯩ ꯈꯥꯡꯉꯕꯣꯛꯀꯤ ꯏꯙꯧ ꯇꯔꯦꯠꯀꯤ ꯃꯥꯏꯕ ꯑꯗꯨꯒꯤ ꯃꯅꯥꯛꯇ ꯆꯠꯂꯝꯃꯤ꯫ ꯏꯃꯥꯅ ꯃꯥꯏꯕ ꯑꯗꯨꯗ ꯑꯩꯅ ꯊꯦꯡꯅꯈꯤꯕ ꯑꯀꯤꯕ ꯊꯧꯗꯣꯛ ꯃꯌꯥꯝ ꯑꯗꯨꯒꯤ ꯃꯔꯝꯗ ꯇꯝꯂꯝꯃꯤ꯫ ꯃꯁꯤꯗꯒꯤ ꯃꯥꯏꯕ ꯑꯗꯨꯅ ꯑꯩꯕꯨ ꯌꯦꯡꯂꯝꯃꯤ꯫ ꯃꯥꯏꯕ ꯑꯗꯨꯅ ꯑꯁꯨꯝꯅ ꯏꯃꯥꯗ ꯍꯥꯏꯔꯛꯈꯤ, "ꯅꯆꯥꯅꯨꯄꯥꯅ ꯂꯥꯏꯔꯣꯏ ꯅꯨꯃꯤꯠꯇ ꯃꯤꯑꯣꯏꯕꯒꯤ ꯃꯤꯑꯣꯏꯗꯧꯅ ꯇꯧꯕ ꯑꯃ ꯎꯏ ꯍꯥꯏꯕꯗꯨ ꯈꯨꯃꯟ ꯑꯃꯨꯕ ꯏꯄꯥ ꯏꯕꯨꯡꯉꯣꯅꯤ꯫ ꯂꯥꯏ ꯑꯐꯕꯅꯤ꯫ ꯑꯗꯨ ꯑꯣꯏꯔꯕꯁꯨ ꯅꯣꯏꯒꯤ ꯂꯩꯀꯥꯏꯒꯤ ꯃꯥꯏꯕ ꯑꯃ ꯇꯧꯔꯒ ꯈꯨꯃꯟ ꯑꯃꯨꯕ ꯏꯄꯥ ꯏꯕꯨꯡꯉꯣꯕꯨ ꯑꯃꯨꯛꯇꯪ ꯈꯣꯏꯔꯝꯊꯣꯛꯁꯤ" ꯑꯁꯨꯝꯅ ꯍꯥꯏꯕꯤꯔꯛꯈꯤ꯫ ꯑꯗꯨꯒ ꯑꯃꯥꯏꯕ ꯑꯗꯨꯅꯗꯤ ꯑꯩꯅ ꯎꯈꯤꯕ ꯃꯨꯁꯨꯛ ꯃꯨꯕ ꯃꯤꯑꯣꯏꯕꯒꯤ ꯁꯕꯥꯟꯗꯧꯅ ꯇꯧꯕ ꯃꯃꯤꯠ ꯉꯥꯡꯁꯪ ꯉꯥꯡꯕ ꯑꯗꯨꯒꯤ ꯃꯔꯝꯗꯗꯤ ꯍꯥꯏꯕꯤꯔꯛꯇꯦ꯫ ꯃꯁꯤꯗꯒꯤ ꯑꯩꯈꯣꯏ ꯂꯩꯀꯥꯏꯒꯤ ꯑꯃꯥꯏꯕ ꯑꯗꯨꯒ ꯇꯥꯟꯅꯔꯒ ꯂꯥꯏ ꯈꯣꯏꯔꯝꯕꯗ ꯆꯪꯒꯗꯕ ꯄꯣꯠꯆꯩꯁꯤꯡ ꯂꯥꯡꯂꯝꯃꯤ꯫ ꯑꯩꯈꯣꯏ ꯂꯩꯀꯥꯏꯒꯤ ꯑꯃꯥꯏꯕ ꯑꯗꯨꯒꯤ ꯃꯌꯨꯝꯗ ꯆꯠꯇꯨꯅ ꯂꯥꯏ ꯈꯣꯏꯔꯝꯕꯗꯒꯤ ꯑꯩꯒꯤ ꯏꯁꯥꯗ ꯇꯧꯔꯝꯕ ꯐꯠꯇꯕ ꯄꯨꯝꯅꯃꯛ ꯇꯞꯅ ꯇꯞꯅ ꯐꯔꯛꯈꯤ꯫ ꯑꯩꯅ ꯈꯟꯈꯤ, ꯃꯥꯏꯕ ꯑꯗꯨꯅ ꯑꯩꯅ ꯑꯉꯥꯡ ꯑꯣꯏꯔꯤꯉꯩꯗ ꯊꯦꯡꯅꯈꯤꯕ ꯃꯨꯁꯨꯛ ꯃꯨꯕ ꯃꯤꯑꯣꯏꯕꯒꯤ ꯁꯕꯥꯟꯗꯧꯅ ꯇꯧꯕ ꯃꯃꯤꯠ ꯉꯥꯡꯁꯪ ꯉꯥꯡꯕ ꯑꯗꯨꯒꯤ ꯃꯔꯝꯗ ꯍꯥꯏꯔꯛꯇ꯭ꯔꯤꯕꯁꯦ ꯀꯔꯤꯒꯤꯅꯣ? ꯀꯔꯤꯒꯤ ꯑꯣꯏꯔꯕꯖꯥꯠꯅꯣ ꯍꯥꯏꯗꯨꯅ ꯋꯥꯈꯜ ꯃꯑꯣꯟ ꯃꯑꯣꯟ ꯈꯜꯂꯤ꯫ ꯃꯁꯤꯗꯒꯤ ꯑꯩꯅ ꯀ꯭ꯂꯥꯁ 10 ꯂꯣꯏꯔꯛꯄ ꯃꯇꯝꯗ ꯏꯃꯥꯍꯣꯏꯒꯤ ꯃꯄꯥꯝꯗ ꯂꯩꯕ ꯃꯥꯏꯕꯤ ꯑꯃꯗ ꯑꯩꯅ ꯑꯉꯥꯡ ꯑꯣꯏꯔꯤꯉꯩꯗ ꯊꯦꯡꯅꯈꯤꯕ ꯃꯨꯁꯨꯛ ꯃꯨꯕ ꯃꯤꯑꯣꯏꯕꯒꯤ ꯁꯕꯥꯟꯗꯧꯅ ꯇꯧꯕ ꯃꯃꯤꯠ ꯉꯥꯡꯁꯪ ꯉꯥꯡꯕ ꯑꯗꯨꯒꯤ ꯃꯔꯝꯗ ꯌꯦꯡꯍꯟꯕꯗ ꯑꯁꯨꯝꯅ ꯃꯥꯏꯕꯤ ꯑꯗꯨꯅ ꯍꯥꯏꯔꯛꯈꯤ, "ꯅꯪꯅ ꯑꯉꯥꯡ ꯑꯣꯏꯔꯤꯉꯩꯗ ꯊꯦꯡꯅꯈꯤꯕꯗꯣ ꯐꯠꯇꯕ ꯂꯥꯏꯅꯤ꯫ ꯀꯔꯤꯒꯨꯝꯕ ꯅꯪꯅ ꯆꯠꯄ ꯈꯣꯠꯄꯗ ꯅꯇꯨꯡꯗ ꯀꯅꯥꯒꯨꯝꯕ ꯑꯃ ꯏꯟꯅꯔꯛꯄꯗꯧꯅ ꯇꯧꯕ꯭ꯔꯥ? ꯀꯔꯤꯒꯨꯝꯕꯗ ꯅꯪꯒꯤ ꯅꯇꯨꯡꯗ ꯀꯅꯥꯅꯣ ꯑꯃ ꯂꯩꯕꯗꯧꯅ ꯇꯧꯕ꯭ꯔꯥ?" ꯑꯁꯨꯝꯅ ꯑꯃꯥꯏꯕꯤ ꯑꯗꯨꯅ ꯍꯪꯂꯛꯄꯗ, ꯃꯗꯨꯗ ꯑꯩꯅ ꯑꯁꯨꯝꯅ ꯍꯦꯛ ꯍꯦꯛ ꯑꯩꯒꯤ ꯇꯨꯡꯗ ꯃꯤ ꯑꯃ ꯂꯩꯕꯗꯧꯅ ꯇꯧꯏ, ꯏꯃꯥ ꯑꯃꯥꯏꯕꯤ ꯍꯥꯏꯗꯨꯅ ꯈꯨꯝꯃꯤ꯫ ꯏꯃꯥ ꯑꯃꯥꯏꯕꯤ ꯑꯗꯨꯅ, "ꯐꯔꯦ, ꯑꯗꯨꯗꯤ ꯂꯥꯏ ꯈꯣꯏꯔꯝꯕꯗ ꯆꯪꯒꯗꯕ ꯄꯣꯠꯆꯩꯁꯤꯡ ꯑꯗꯣ ꯑꯩ ꯆꯦꯗ ꯏꯔꯒꯦ꯫" ꯑꯁꯤ ꯍꯥꯏꯗꯨꯅ ꯆꯦ ꯑꯃꯗ ꯏꯔꯛꯏ꯫ ꯃꯁꯤꯗꯒꯤ ꯑꯩꯅ ꯆꯦ ꯑꯗꯣ ꯄꯨꯔꯒ ꯑꯩ ꯌꯨꯝꯗ ꯂꯥꯛꯈꯤ꯫ ꯀ꯭ꯂꯥꯁ 11ꯒꯤ ꯃꯤꯡ ꯆꯟꯅꯅꯕ ꯆꯦꯟꯕ ꯑꯃꯗꯤ ꯇ꯭ꯌꯨꯁꯟ ꯕꯦꯆ ꯑꯅꯤ ꯑꯍꯨꯝ ꯑꯃꯗꯤ ꯀ꯭ꯂꯥꯁ 12ꯀꯤ ꯑꯦꯛꯖꯥꯝ ꯊꯥꯅꯕꯒꯤꯗꯃꯛꯇ ꯕꯣꯔꯗꯤꯡꯗ ꯆꯪꯕ ꯑꯃꯗꯤ ꯑꯇꯩ ꯑꯇꯩ ꯊꯕꯛ ꯆꯤꯟꯕ ꯀꯌꯥ ꯂꯩꯕꯗꯒꯤ ꯂꯥꯏ ꯈꯣꯏꯔꯝꯕꯒꯤ ꯋꯥꯐꯝ ꯑꯗꯣ ꯀꯥꯎꯊꯣꯛꯂꯨꯔꯦ꯫ ꯃꯁꯤꯗꯒꯤ ꯂꯥꯏ ꯈꯣꯏꯔꯝꯂꯒꯦ ꯍꯥꯏꯅ ꯇꯧꯔꯛꯄꯗ ꯀꯣꯔꯣꯅꯥ ꯑꯃꯨꯛ ꯇꯧꯔꯛꯈꯤ꯫ ꯃꯔꯝ ꯑꯗꯨꯅ ꯃꯇꯥꯡ ꯆꯥꯕ ꯑꯃꯗ ꯈꯣꯏꯔꯝꯂꯒꯦ ꯍꯥꯏꯅ ꯂꯩꯔꯤ꯫ ꯍꯧꯖꯤꯛꯁꯨ ꯊꯕꯛ ꯈꯔ ꯆꯤꯟꯕꯅꯦ ꯀꯩꯅꯦ ꯑꯗꯨꯃꯛ ꯈꯣꯏꯔꯝꯗꯅ ꯂꯩꯔꯤ꯫ ꯍꯧꯖꯤꯛꯁꯨ ꯂꯥꯏ ꯍꯔꯥꯎꯕꯒꯤ ꯂꯥꯏꯕꯨꯡꯒꯤ ꯃꯅꯤꯡꯗ ꯂꯩꯕ ꯂꯝꯕꯤ ꯃꯆꯥ ꯑꯗꯨ ꯐꯥꯎꯕꯗ ꯏꯁꯥꯗ ꯍꯦꯛ ꯍꯦꯛ ꯈꯧꯇꯛ ꯆꯥꯔꯤ꯫ ꯑꯗꯨꯕꯨ ꯑꯃꯨꯛ ꯍꯟꯅꯗꯤ ꯑꯀꯤꯕ ꯁꯛꯇꯝꯗꯣ ꯎꯈꯤꯗ꯭ꯔꯦ꯫ ꯋꯥꯔꯤ ꯑꯁꯤ ꯃꯇꯥꯡ ꯑꯁꯤꯗ ꯂꯣꯏꯖꯔꯦ꯫ ꯑꯩꯅ ꯎꯈꯤꯕ ꯃꯨꯁꯨꯛ ꯃꯨꯕ ꯃꯤꯑꯣꯏꯕꯒꯤ ꯁꯕꯥꯟꯗꯧꯅ ꯇꯧꯕ ꯃꯃꯤꯠ ꯉꯥꯡꯁꯪ ꯉꯥꯡꯕ ꯑꯗꯨꯒ ꯍꯥꯏꯔꯞ ꯃꯥꯟꯅꯕ ꯑꯃ ꯑꯦꯅꯤꯝ ꯅꯦꯔꯨꯇꯣ ꯀꯧꯕ ꯑꯦꯅꯤꯃꯦꯁꯟ ꯁꯦꯔꯤꯁ ꯑꯃꯒꯤ ꯏꯄꯤꯁꯣꯗ ꯑꯃꯗ ꯌꯥꯎꯔꯤ꯫ ꯑꯩꯅ ꯏꯄꯤꯁꯣꯗ ꯑꯗꯨ ꯌꯦꯡꯕ ꯃꯇꯝꯗ ꯑꯩꯅ ꯑꯉꯥꯡ ꯑꯣꯏꯔꯤꯉꯩꯗ ꯊꯦꯡꯅꯈꯤꯕ ꯑꯀꯤꯕ ꯁꯛꯇꯝꯗꯣ ꯍꯦꯛꯇ ꯅꯤꯡꯁꯤꯡꯂꯛꯏ꯫ ꯃꯌꯥꯝ ꯊꯥꯖꯕ ꯊꯥꯖꯗꯕ ꯍꯥꯏꯕꯗꯨꯗꯤ ꯃꯌꯥꯝꯒꯤ ꯃꯐꯝꯗ ꯂꯩꯖꯔꯤ꯫ ꯑꯗꯨꯕꯨ ꯊꯧꯗꯣꯛ ꯑꯁꯤ ꯑꯩꯉꯣꯟꯗ ꯑꯃꯗꯤ ꯕꯕꯥꯍꯣꯏ ꯏꯕꯣꯛꯍꯣꯏꯗ ꯑꯁꯦꯡꯕ ꯊꯣꯛꯈꯤꯕꯅꯤ꯫ ꯊꯧꯗꯣꯛ ꯑꯁꯤ ꯑꯩꯅ ꯃꯌꯥꯝꯗ ꯁꯤꯌꯔ ꯇꯧꯖꯅꯤꯡꯕꯗꯒꯤ ꯇꯧꯖꯔꯛꯄꯅꯤ꯫ ꯃꯌꯥꯝ, ꯑꯩꯅ ꯍꯥꯏꯖꯈꯤꯕ ꯅꯦꯔꯨꯝ ꯅꯦꯔꯨꯇꯣ ꯀꯧꯕ ꯐꯤꯂꯝ ꯑꯃꯗ ꯌꯥꯎꯏ ꯍꯥꯏꯕ ꯐꯣꯇꯣ ꯑꯗꯨ ꯌꯦꯡꯕꯤꯌꯨ꯫ ꯖꯦꯂꯦꯛꯁꯅ ꯊꯥꯕꯤꯔꯛꯄ ꯋꯥꯔꯤꯁꯤꯡ ꯑꯁꯤ ꯃꯇꯥꯡ ꯑꯁꯤꯗ ꯂꯣꯏꯖꯔꯦ꯫ ꯃꯊꯪꯒꯤ ꯋꯥꯔꯤ ꯑꯁꯤ ꯑꯩꯒꯤ ꯅꯨꯡꯁꯤꯖꯔꯕ ꯁꯕꯁꯀ꯭ꯔꯥꯏꯕꯔ ꯃꯉꯥꯜ ꯁꯅꯥ ꯀꯧꯕ ꯃꯔꯨꯞ ꯑꯁꯤꯅ ꯊꯥꯕꯤꯔꯛꯄꯅꯤ꯫ ꯋꯥꯔꯤ ꯑꯁꯤꯁꯨ ꯃꯅꯤꯄꯨꯔꯗ ꯑꯁꯦꯡꯕ ꯊꯣꯛꯈꯤꯕ ꯋꯥꯔꯤꯅꯤ꯫ ꯃꯍꯥꯛꯀꯤ ꯋꯥꯔꯤ ꯑꯁꯤ ꯀꯔꯤ ꯀꯝꯗꯧꯕꯅꯣ ꯍꯥꯏꯕꯗꯨ ꯃꯌꯥꯝ ꯄꯨꯟꯅ ꯑꯃꯨꯛ ꯇꯥꯃꯤꯟꯅꯔꯁꯤ꯫ ꯋꯥꯔꯤ ꯑꯁꯤ ꯑꯩꯅ ꯋꯥꯈꯜꯅ ꯁꯥꯒꯠꯂꯒ ꯏꯕ ꯋꯥꯔꯤ ꯅꯠꯆꯗꯦ, ꯑꯁꯦꯡꯕ ꯉꯥꯛꯇꯅꯤ꯫ ꯃꯁꯤꯗ ꯃꯌꯥꯝꯅ ꯊꯥꯖꯕꯤꯕ ꯅꯠꯇ꯭ꯔꯒ ꯊꯥꯖꯗꯕ ꯍꯥꯏꯕꯗꯨꯗꯤ ꯃꯌꯥꯝꯒꯤ ꯋꯥꯈꯜꯒꯤ ꯃꯈꯥ ꯄꯣꯜꯂꯤ꯫ ꯋꯥꯔꯤ ꯑꯁꯤ ꯑꯩꯈꯣꯏ ꯂꯩꯀꯥꯏꯗ ꯏꯀꯨꯏ ꯀꯨꯏꯗ꯭ꯔꯤꯉꯩꯗ ꯊꯣꯛꯈꯤꯕ ꯑꯁꯦꯡꯕ ꯋꯥꯔꯤ ꯑꯃꯈꯛꯅꯤ꯫ ꯑꯗꯨꯗꯤ ꯋꯥꯔꯤ ꯂꯤꯕ ꯍꯧꯖꯔꯒꯦ꯫ ꯃꯗꯨꯗꯤ ꯑꯩꯈꯣꯏ ꯂꯩꯀꯥꯏꯗ ꯀꯀꯥ ꯑꯃ ꯂꯩ꯫ ꯃꯥꯁꯦ ꯅꯣꯡꯃ ꯃꯃꯥꯟꯅꯕꯒꯤ ꯂꯨꯍꯣꯡꯕ ꯌꯥꯎꯔꯨꯔꯒ ꯍꯜꯂꯛꯄꯗ ꯈꯔ ꯊꯦꯡꯅ ꯍꯦꯛ ꯍꯜꯂꯛꯂꯦ꯫ ꯄꯨꯡꯁꯤ ꯆꯥꯎꯔꯥꯛꯅ ꯄꯨꯡ 10:30 ꯑꯗꯨꯋꯥꯏꯃꯨꯛ ꯇꯥꯔꯦ꯫ ꯃꯥꯁꯦ ꯌꯨ ꯈꯔ ꯑꯗꯨꯝ ꯉꯥꯎꯈꯤ꯫ ꯃꯥꯅ ꯂꯨꯍꯣꯡꯕ ꯌꯥꯎꯔꯨꯔꯒ ꯃꯌꯨꯝꯂꯣꯝꯒꯤ ꯂꯝꯕꯤꯗ ꯑꯁꯨꯝ ꯒꯥꯔꯤ ꯊꯧꯔꯒ ꯂꯥꯛꯄꯗ, ꯒꯥꯔꯤꯗꯨꯁꯨ ꯌꯨ ꯉꯥꯎꯏ ꯍꯥꯏꯕꯒꯤ ꯋꯥꯈꯜ ꯇꯧꯔꯒ ꯇꯞꯅ ꯊꯧꯕ ꯅꯠꯇꯦ, ꯍꯦꯛꯇ ꯐꯨꯜ ꯁ꯭ꯄꯤꯗꯇ ꯊꯧꯔꯛꯄ ꯖꯥꯠꯅꯤ꯫ ꯃꯗꯨꯗ ꯃꯤꯅ ꯂꯥꯏꯐꯝ ꯌꯥꯝꯅ ꯀꯜꯂꯤ ꯍꯥꯏꯕ ꯖꯒꯥ ꯑꯃ ꯂꯩ꯫ ꯖꯒꯥ ꯑꯁꯦ ꯁꯦꯛꯃꯥꯏꯂꯣꯝꯗ ꯂꯩꯕꯅꯤ꯫ ꯃꯥꯅ ꯒꯥꯔꯤ ꯊꯧꯔꯒ ꯂꯥꯛꯄꯗ ꯂꯥꯏꯐꯝ ꯀꯜꯂꯤ ꯍꯥꯏꯕ ꯃꯐꯝ ꯑꯗꯨ ꯌꯧꯔꯛꯄꯗ ꯃꯥꯒꯤ ꯃꯃꯥꯡꯗ ꯅꯨꯄꯤ ꯑꯃ ꯏꯈꯪ ꯈꯪꯍꯧꯗꯅ ꯆꯪꯁꯤꯜꯂꯛꯈꯤ ꯍꯥꯏ꯫ ꯃꯗꯨꯗ ꯃꯥꯅ ꯈꯪꯕꯣꯏ ꯀꯩꯕꯣꯏ ꯃꯃꯥꯏ ꯑꯗꯣ ꯈꯪꯂꯩ ꯂꯩꯊꯣꯛꯄꯗ ꯃꯅꯥꯛ ꯑꯗꯨꯋꯥꯏꯗ ꯂꯩꯕ ꯁ꯭ꯄꯤꯗ ꯕ꯭ꯔꯦꯀꯔ, ꯍꯥꯏꯗꯤ ꯃꯌꯥꯝꯅ ꯖꯔꯀꯤꯡ ꯍꯥꯏꯅ ꯈꯪꯅꯕ ꯑꯗꯨꯗ ꯁꯥꯐꯨ ꯀꯟꯅ ꯊꯧꯖꯤꯟꯕꯗ ꯃꯥꯒꯤ ꯀꯥꯔ ꯑꯗꯣ ꯏꯪꯂꯤꯁ ꯐꯤꯂꯝꯒꯤ ꯇꯥꯏꯞꯇ ꯎꯪꯉꯒ ꯃꯅꯥꯛ ꯅꯛꯄ ꯑꯣꯏꯜ ꯄꯝꯞ ꯑꯃꯗ ꯊꯣꯝꯖꯤꯜꯂꯤ꯫ ꯃꯁꯤꯁꯨ ꯑꯩꯅ ꯅꯣꯡꯉꯥꯜꯂꯒ ꯑꯦꯛꯁꯤꯗꯦꯟ ꯊꯣꯛꯐꯝ ꯑꯗꯨꯗ ꯏꯃꯥꯟꯅꯕꯒ ꯆꯠꯂꯒ ꯌꯦꯡꯂꯨꯕꯗ CCTVꯗ ꯔꯦꯀꯣꯔꯗ ꯇꯧꯈꯤꯕ ꯚꯤꯗꯤꯑꯣ ꯑꯗꯨꯗ ꯎꯍꯧꯕꯅꯤ꯫ ꯃꯥꯅ ꯑꯣꯏꯜ ꯄꯝꯞ ꯑꯗꯨꯗ ꯊꯣꯝꯖꯤꯟꯕꯗ ꯑꯣꯏꯜ ꯄꯝꯞ ꯑꯗꯨꯗ ꯂꯩꯔꯝꯕ ꯃꯤꯑꯣꯏ ꯈꯔ ꯆꯦꯟꯁꯤꯜꯂꯒ ꯌꯦꯡꯕꯗꯗꯤ ꯀꯀꯥ ꯑꯗꯨꯅ ꯌꯥꯝꯅ ꯋꯥꯅ ꯍꯥꯏꯔꯛꯏ, "ꯑꯩꯅ ꯅꯨꯄꯤ ꯑꯃ ꯊꯣꯝꯈ꯭ꯔꯦ, ꯃꯗꯨ ꯑꯝꯇ ꯀꯜꯂꯨꯆꯣ꯫" ꯑꯁꯤ ꯍꯥꯏꯕ ꯋꯥꯍꯩ ꯑꯁꯤ ꯍꯥꯏꯔꯝꯂꯒ ꯑꯗꯨꯃꯛ ꯀꯀꯥ ꯑꯗꯣ ꯑꯔꯣꯏꯕ ꯑꯣꯏꯈꯤ꯫ ꯃꯁꯤꯒꯤ ꯃꯇꯨꯡ ꯃꯤꯁꯤꯡ ꯑꯗꯨꯅ ꯃꯌꯨꯝꯒꯤ ꯃꯤꯗ ꯄꯥꯎ ꯄꯤꯗꯨꯅ ꯂꯧꯕ ꯂꯥꯛꯅꯅꯕ ꯍꯥꯏꯈꯤ꯫ ꯃꯁꯤꯒꯤ ꯃꯇꯨꯡ ꯀꯀꯥ ꯑꯗꯨꯒꯤ ꯃꯊꯧ ꯃꯉꯝꯁꯨ ꯂꯣꯏꯈ꯭ꯔꯦ꯫ ꯀꯀꯥ ꯁꯤꯈꯤꯕꯒꯤ ꯅꯨꯃꯤꯠ ꯍꯨꯝꯅꯤ ꯁꯨꯔꯛꯄ ꯑꯗꯥꯏꯗꯒꯤꯅꯤ ꯇꯝꯅꯕ ꯀꯌꯥ ꯍꯧꯔꯛꯈꯤꯕꯗꯣ꯫ ꯀꯀꯥ ꯑꯗꯨꯒꯤ ꯃꯅꯥꯎ ꯅꯨꯄꯥ ꯑꯃ ꯂꯩ, ꯃꯃꯤꯡꯅ ꯃꯅꯤ ꯀꯧꯏ꯫ ꯑꯁꯦꯡꯕ ꯃꯤꯡꯗꯤ ꯅꯠꯇꯦ꯫ ꯃꯅꯤꯒꯤ ꯀꯥꯁꯦ ꯂꯩꯈꯤꯗ꯭ꯔꯕ ꯀꯀꯥ ꯑꯗꯨꯒ ꯀꯥ ꯊꯪꯅꯩ꯫ ꯃꯥꯅ ꯑꯁꯨꯝ ꯐꯃꯨꯡꯗ ꯍꯤꯞꯄꯤꯉꯩꯗ ꯊꯣꯡ ꯑꯗꯨꯗ ꯃꯥꯒꯤ ꯃꯌꯥꯝꯕꯒꯤ ꯈꯣꯟꯖꯦꯜꯗ, "ꯃꯅꯤ, ꯊꯣꯡ ꯍꯥꯡꯉꯨ, ꯑꯩ ꯂꯥꯛꯑꯦ" ꯍꯥꯏꯅ ꯑꯅꯤꯔꯛ ꯑꯍꯨꯝꯂꯛ ꯍꯥꯏꯔꯛꯈꯤ꯫ ꯃꯥꯁꯨ ꯁꯤꯈ꯭ꯔꯕ ꯃꯌꯥꯝꯕꯒꯤ ꯈꯣꯟꯖꯦꯜ ꯑꯗꯨ ꯇꯥꯕꯗ ꯀꯤꯗꯨꯅ ꯃꯃꯥꯒꯤ ꯃꯅꯥꯛꯇ ꯀꯟꯅ ꯆꯦꯟꯁꯤꯜꯂꯤ꯫ ꯃꯊꯪꯒꯤ ꯅꯨꯃꯤꯠꯀꯤ ꯅꯨꯃꯤꯗꯥꯡ ꯑꯗꯨꯗꯁꯨ ꯃꯥꯒ ꯌꯥꯝꯅ ꯂꯨꯅ ꯇꯤꯟꯅꯔꯝꯕ ꯃꯃꯥꯟꯅꯕ ꯑꯃ ꯂꯩ꯫ ꯃꯥꯅ ꯅꯨꯃꯤꯗꯥꯡ ꯈꯔ ꯊꯦꯡꯅ ꯊꯕꯛ ꯍꯜꯂꯛꯄꯗ ꯃꯥꯒꯤ ꯇꯨꯡꯗꯒꯤ ꯁꯤꯈ꯭ꯔꯕ ꯀꯀꯥ ꯑꯗꯨꯅ ꯀꯧꯔꯛꯈꯤ꯫ ꯃꯥꯅ ꯃꯇꯨꯡ ꯑꯣꯟꯊꯣꯛꯂꯒ ꯌꯦꯡꯕꯗ ꯀꯀꯥ ꯑꯗꯣ ꯂꯦꯞꯂꯒ ꯂꯩꯔꯝꯈꯤ꯫ ꯃꯗꯨ ꯎꯕꯗ ꯀꯀꯥ ꯑꯗꯨꯒꯤ ꯃꯃꯥꯟꯅꯕ ꯑꯗꯨꯗꯤ ꯃꯤꯍꯨꯜꯒ ꯑꯥ ꯌꯧꯗꯨꯅ ꯀꯟꯅ ꯃꯌꯨꯝ ꯇꯝꯅ ꯆꯦꯜꯂꯛꯈꯤ꯫ ꯃꯥꯒꯤ ꯃꯇꯨꯡꯗꯁꯨ ꯀꯀꯥ ꯑꯗꯨꯅ "ꯑꯩꯕꯨ ꯎꯕꯗ ꯆꯦꯜꯂꯤꯕ ꯀꯔꯤꯒꯤꯅꯣ?" ꯍꯥꯏꯅ ꯑꯀꯤꯕ ꯁꯞꯇ꯭ꯔ ꯑꯃꯒ ꯂꯣꯏꯅꯅ ꯇꯥꯟꯅꯔꯛꯈꯤ꯫ ꯀꯀꯥꯒꯤ ꯃꯃꯥꯟꯅꯕ ꯑꯗꯨꯅ ꯊꯣꯡꯒꯥꯜ ꯌꯧꯔꯕ ꯃꯇꯨꯡꯗ ꯃꯥꯅ ꯃꯇꯨꯡ ꯑꯣꯟꯊꯣꯛꯂꯒ ꯌꯦꯡꯂꯨꯕꯗ ꯈꯔ ꯂꯥꯞꯅ ꯑꯃꯨꯕ ꯑꯃ ꯃꯉꯣꯟꯗ ꯃꯨꯟꯅ ꯌꯦꯡꯗꯨꯅ ꯂꯩꯔꯝꯈꯤ꯫ ꯃꯗꯨ ꯎꯕꯗ ꯃꯥꯁꯨ ꯀꯟꯅ ꯂꯥꯎꯗꯨꯅ ꯃꯌꯨꯝ ꯇꯝꯅ ꯆꯦꯟꯁꯤꯜꯂꯤ꯫ ꯄꯥꯎ ꯑꯁꯦ ꯅꯣꯡꯉꯥꯜꯂꯒ ꯂꯩꯀꯥꯏ ꯃꯤꯌꯥꯝꯅ ꯋꯥ ꯋꯥ ꯂꯥꯎꯅꯔꯛꯈꯤ꯫ ꯃꯁꯤꯒꯤ ꯃꯇꯨꯡ ꯃꯊꯪ ꯃꯊꯪ ꯑꯀꯤꯕ ꯀꯌꯥ ꯑꯃ ꯇꯧꯔꯛꯈꯤ꯫ ꯀꯀꯥ ꯑꯁꯦ ꯃꯥꯅ ꯍꯤꯡꯂꯤꯉꯩꯗ ꯎ ꯁꯨꯕ ꯌꯥꯝꯅ ꯍꯩꯕ ꯅꯨꯄꯥ ꯑꯃꯅꯤ꯫ ꯑꯩꯈꯣꯏꯒꯤ ꯏꯅꯥꯎ ꯑꯃꯁꯨ ꯅꯨꯃꯤꯗꯥꯡ ꯇꯨꯝꯂꯤꯉꯩꯗ ꯃꯣꯏꯒꯤ ꯎ ꯁꯨꯕꯒꯤ ꯁꯪ ꯑꯗꯨꯗꯒꯤ ꯎ ꯈꯥꯏꯕꯒꯤ ꯅꯨꯡꯊꯪ ꯁꯨꯕ ꯀꯌꯥ ꯑꯃ ꯇꯥꯏ ꯍꯥꯏꯗꯨꯅ ꯄꯥꯎ ꯇꯝꯂꯛꯈꯤ꯫ ꯃꯁꯤꯒꯤ ꯃꯇꯨꯡ ꯑꯁꯇꯤ ꯑꯃꯗꯤ ꯁꯣꯔꯥꯠ ꯃꯊꯪ ꯃꯊꯪ ꯂꯣꯏꯈ꯭ꯔꯦ꯫ ꯃꯁꯤ ꯂꯣꯏꯔꯒꯗꯤ ꯀꯔꯤ ꯑꯃꯠꯇ ꯂꯩꯀꯥꯏ ꯑꯗꯨꯗ ꯇꯧꯔꯛꯈꯤꯗ꯭ꯔꯦ꯫ ꯅꯣꯡ ꯅꯤꯅꯤ ꯂꯩꯔꯒ ꯂꯩꯈꯤꯗ꯭ꯔꯕ ꯀꯀꯥ ꯑꯗꯨꯒꯤ ꯏꯃꯥꯅ ꯑꯩꯉꯣꯟꯗ ꯋꯥꯔꯤ ꯑꯃ ꯂꯤꯔꯛꯈꯤ꯫ "ꯅꯣꯏꯒꯤ ꯀꯀꯥꯗꯣ ꯃꯥꯏꯕꯅ ꯍꯥꯏꯕꯗ ꯃꯥꯅ ꯁꯤꯗ꯭ꯔꯤꯉꯩꯗ ꯁꯈꯤꯅꯥ ꯄꯤ ꯍꯥꯏ꯫ ꯃꯗꯨꯗ ꯑꯩꯅ ꯀꯔꯤ ꯀꯔꯤ ꯁꯈꯤꯅꯥ ꯄꯤꯈꯤꯕꯖꯥꯠꯅꯣ ꯍꯥꯏꯅ ꯍꯪꯉꯤ꯫ ꯃꯗꯨꯗ ꯏꯃꯥ ꯑꯗꯨꯅ ꯍꯥꯏꯔꯛꯏ, ꯃꯥꯅ ꯅꯣꯡꯃ ꯂꯣꯛꯇꯥꯛꯇ ꯀꯣꯏꯕ ꯆꯠꯄꯗ ꯏꯔꯣꯏꯅꯤꯡꯏ ꯍꯥꯏꯗꯨꯅ ꯏꯔꯣꯏ ꯍꯥꯏ꯫ ꯃꯗꯨꯗ ꯃꯍꯥꯛ ꯏꯔꯥꯛꯅꯈꯤ꯫ ꯂꯥꯏꯕꯛ ꯐꯕꯅ ꯐꯨꯝ ꯃꯆꯥ ꯑꯃ ꯃꯥꯒꯤ ꯃꯅꯥꯛ ꯇꯝꯅ ꯇꯥꯎꯁꯤꯜꯂꯛꯄꯗꯒꯤ ꯐꯨꯝ ꯑꯗꯨꯒꯤ ꯃꯇꯦꯡꯅ ꯍꯤꯡꯍꯧꯈꯤ꯫ ꯐꯨꯝꯗꯣ ꯂꯣꯛꯇꯥꯛꯇꯨꯕꯨ ꯀꯣꯟꯕꯤꯔꯤꯕ ꯏꯁꯣꯔ ꯑꯗꯨꯅ ꯏꯟꯁꯤꯜꯂꯛꯄꯅꯤ꯫ ꯃꯁꯤꯒꯤ ꯋꯥꯁꯤ ꯃꯥꯅ ꯌꯨꯝꯗ ꯍꯜꯂꯛꯂꯒ ꯑꯩꯉꯣꯟꯗ ꯁꯨꯡꯍꯥꯏ ꯍꯥꯏꯈꯤꯗꯦ꯫ ꯃꯗꯨꯒꯤ ꯅꯨꯃꯤꯠꯀꯤ ꯅꯨꯃꯤꯗꯥꯡ ꯑꯗꯨꯗ ꯃꯍꯥꯛ ꯃꯪꯂꯥꯛꯅꯈꯤ꯫ ꯑꯗꯨꯗ ꯑꯩꯅ ꯈꯪꯍꯧꯕꯗꯒꯤ ꯍꯧꯗꯣꯛꯍꯧꯈꯤ꯫ ꯑꯩꯅ ꯀꯔꯤ ꯃꯪꯅꯣ ꯍꯥꯏꯅ ꯍꯪꯕꯗ ꯃꯥꯅ ꯀꯔꯤꯅꯣ ꯈꯪꯗꯕ ꯁꯛꯇꯝ ꯑꯃꯅ ꯑꯩꯉꯣꯟꯗ "ꯅꯪ ꯑꯩꯅ ꯄꯨꯔꯅꯤ, ꯅꯪ ꯑꯩꯅ ꯄꯨꯔꯅꯤ" ꯍꯥꯏꯅ ꯑꯩꯒꯤ ꯈꯣꯡꯁꯤ ꯄꯥꯏꯗꯨꯅ ꯀꯣꯏꯆꯤꯡ ꯆꯤꯡꯉꯤ ꯍꯥꯏꯗꯨꯅ ꯑꯩꯉꯣꯟꯗ ꯇꯝꯂꯝꯃꯤ꯫ ꯃꯥꯁꯤ ꯑꯩꯅ ꯅꯣꯡꯉꯥꯜꯂꯒ ꯃꯥꯏꯕ ꯑꯃꯗ ꯌꯦꯡꯒꯦ ꯍꯥꯏꯗꯨꯅ ꯈꯟꯈꯤ꯫ ꯃꯁꯤꯒꯤ ꯍꯦꯛ ꯅꯣꯡꯉꯥꯟꯕꯒ ꯃꯃꯥꯟꯅꯕꯒꯤ ꯂꯨꯍꯣꯡꯕ ꯌꯥꯎꯔꯨꯅꯤ ꯍꯥꯏꯗꯅ ꯍꯥꯊꯨ ꯍꯥꯊꯨ ꯆꯠꯈꯤ꯫ ꯃꯥꯅ ꯍꯦꯛ ꯆꯠꯈꯤꯕꯒ ꯃꯤꯠ ꯄꯥꯝꯕꯣꯝ ꯌꯥꯝꯅ ꯀꯟꯅ ꯆꯣꯡꯈ꯭ꯔꯤ꯫ ꯃꯁꯤꯒꯤ ꯅꯨꯃꯤꯠꯁꯤꯗꯅꯤ ꯅꯣꯏꯒꯤ ꯀꯀꯥꯒꯤ ꯑꯔꯣꯏꯕ ꯑꯣꯏꯈꯤꯕꯗꯨ꯫ ꯑꯁꯤ ꯍꯥꯏꯅ ꯑꯩꯉꯣꯟꯗ ꯀꯞ ꯀꯞꯇꯨꯅ ꯇꯝꯂꯛꯈꯤ꯫ ꯃꯁꯤꯅꯤ ꯑꯩꯈꯣꯏꯒꯤ ꯂꯩꯀꯥꯏꯗ ꯑꯁꯦꯡꯕ ꯊꯣꯛꯈꯤꯕ ꯋꯥꯔꯤ ꯍꯥꯏꯕꯗꯨ꯫ ꯁꯤꯔꯝꯗꯥꯏꯕꯨ ꯑꯣꯏꯔꯕꯗꯤ ꯁꯈꯤꯅꯥ ꯑꯁꯤ ꯑꯗꯨꯃꯛ ꯄꯤꯕ ꯖꯥꯠꯅꯤꯀꯣ꯫ ꯑꯗꯨꯕꯨ ꯀꯅꯥꯁꯨ ꯃꯁꯦ ꯈꯪꯗꯕꯅꯤꯅ ꯊꯧꯁꯥꯅꯗꯦ꯫ ꯋꯥꯔꯤꯁꯤꯡ ꯑꯁꯤ ꯃꯇꯥꯡ ꯑꯁꯤꯗ ꯂꯣꯏꯖꯔꯦ꯫ ꯋꯥꯔꯤꯁꯤꯡ ꯑꯁꯤꯕꯨ ꯊꯥꯕꯤꯔꯛꯄ ꯃꯔꯨꯞꯁꯤꯡꯕꯨ ꯍꯥꯏꯅꯤꯡꯉꯥꯏ ꯂꯩꯇꯅ ꯊꯥꯒꯠꯆꯔꯤ ꯑꯃꯗꯤ ꯋꯥꯔꯤ ꯇꯥꯕꯤꯔꯤꯕꯁꯤꯡꯕꯨ ꯑꯔꯣꯏꯕꯗ ꯃꯈꯜ ꯃꯊꯦꯜ ꯃꯅꯤꯄꯨꯔ ꯆꯦꯅꯦꯜꯅ ꯈꯣꯏꯔꯨꯝꯖꯔꯤ꯫